ꯉꯁꯤ ꯅꯨꯃꯤꯗꯥꯡ ꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯃꯔꯨꯑꯣꯏꯕ ꯏ-ꯄꯥꯎꯁꯤꯡ ꯃꯌꯥꯝꯅ ꯊꯝꯖꯒꯦ꯫ ꯑꯍꯥꯟꯕꯗ, ꯂꯝꯗꯝ ꯑꯁꯤꯒꯤ ꯃꯤꯄꯨꯝ ꯈꯨꯗꯤꯡꯃꯛꯅ ꯃꯁꯥ ꯃꯁꯥꯒꯤ ꯄꯨꯋꯥꯔꯤ ꯈꯪꯕ ꯃꯊꯧ ꯇꯥꯏ꯫ ꯃꯅꯤꯄꯨꯔꯒꯤ ꯏꯅꯥꯛ ꯈꯨꯜꯂꯕ ꯀꯜꯆꯔ ꯑꯃꯁꯨꯡ ꯇ꯭ꯔꯦꯗꯤꯁꯟ ꯃꯇꯧ ꯀꯔꯝꯅ ꯌꯣꯛꯈꯠꯀꯅꯤ ꯍꯥꯏꯕꯒꯤ ꯈꯟꯅ ꯅꯩꯅꯕ ꯃꯇꯝ ꯑꯣꯏꯔꯦ꯫ ꯗꯣꯛꯇꯔ ꯑꯦꯁ ꯔꯟꯖꯟ꯫ ꯀꯪꯂꯩꯄꯥꯛꯀꯤ ꯃꯩꯔꯥ ꯅ꯭ꯌꯨꯁꯇꯒꯤ ꯃꯔꯨꯑꯣꯏꯕ ꯏ-ꯄꯥꯎ ꯈꯔ꯫ ꯂꯝꯗꯝ ꯑꯁꯤꯗ ꯈꯨꯟꯗꯥꯔꯤꯕ ꯐꯨꯔꯨꯞꯁꯤꯡꯒꯤ ꯑꯄꯨꯟꯕ ꯐꯔꯇꯤꯂꯤꯇꯤ ꯔꯦꯠ ꯀꯨꯞꯅ ꯅꯩꯅꯗꯨꯅ ꯂꯝꯗꯝ ꯑꯁꯤꯒꯤ ꯐꯖꯔꯕ ꯀꯜꯆꯔ ꯑꯁꯤ ꯃꯨꯊꯠꯈꯤꯗꯅꯕ ꯍꯣꯠꯅꯕ ꯃꯊꯧ ꯇꯥꯏ꯫ ꯂꯝꯗꯝ ꯑꯁꯤꯒꯤ ꯃꯤꯄꯨꯝ ꯈꯨꯗꯤꯡꯃꯛꯅ ꯃꯁꯥꯅ ꯃꯁꯥꯒꯤ ꯄꯨꯋꯥꯔꯤ ꯈꯪꯕ ꯃꯊꯧ ꯇꯥꯕꯗ ꯅꯠꯇꯅ ꯃꯅꯤꯄꯨꯔꯒꯤ ꯏꯅꯥꯛ ꯈꯨꯜꯂꯕ ꯀꯜꯆꯔ ꯑꯃꯁꯨꯡ ꯇ꯭ꯔꯦꯗꯤꯁꯟ ꯃꯇꯧ ꯀꯔꯝꯅ ꯌꯣꯛꯈꯠꯀꯅꯤ ꯍꯥꯏꯕꯒꯤ ꯈꯟꯅ ꯅꯩꯅꯕ ꯃꯇꯝ ꯑꯣꯏꯔꯦ ꯍꯥꯏꯅ ꯏꯟꯐꯣꯔꯃꯦꯁꯟ ꯑꯦꯟ ꯄꯕ꯭ꯂꯤꯛ ꯔꯤꯂꯦꯁꯟꯒꯤ ꯃꯤꯅꯤꯁꯇꯔ ꯗꯣꯛꯇꯔ ꯁꯄꯝ ꯔꯟꯖꯟꯅ ꯐꯣꯡꯗꯣꯛꯈ꯭ꯔꯦ꯫ ꯋꯥꯐꯝ ꯑꯁꯤ ꯉꯁꯤ ꯀꯃꯤꯇꯤ ꯑꯣꯐ ꯁꯤꯚꯤꯜ ꯁꯣꯁꯥꯏꯇꯤ ꯀꯪꯂꯩꯄꯥꯛ, CCSKꯅ ꯁꯤꯟꯗꯨꯅ ꯄꯦꯂꯦꯁ ꯀꯝꯄꯥꯎꯟꯗ ꯂꯩꯕ ꯆꯟꯗ꯭ꯔꯀ꯭ꯔꯤꯇꯤ ꯑꯣꯗꯤꯇꯣꯔꯤꯌꯝꯗ ꯄꯥꯡꯊꯣꯛꯄ ꯀꯪꯂꯩꯄꯥꯛ ꯃꯅꯤꯄꯨꯔꯒꯤ ꯄꯨꯋꯥꯔꯤꯗ ꯃꯤꯌꯥꯝꯒꯤ ꯑꯍꯥꯟꯕ ꯂꯩꯉꯥꯛ ꯂꯩꯈꯤꯕ ꯅꯨꯃꯤꯠ ꯑꯣꯛꯇꯣꯕꯔ 18, ꯏꯪ 1948ꯒꯤ ꯅꯤꯡꯁꯤꯡ ꯊꯧꯔꯝꯗ information and public relations minister doctor ꯁꯄꯝ ꯔꯟꯖꯟꯅ ꯐꯣꯡꯗꯣꯛꯈꯤꯕꯅꯤ꯫ ꯂꯝꯗꯝ ꯑꯁꯤꯗ ꯂꯩꯔꯤꯕ ꯇꯣꯉꯥꯟ ꯇꯣꯉꯥꯟꯕ ꯂꯨꯞꯁꯤꯡꯒꯤ ꯂꯨꯆꯤꯡꯕꯁꯤꯡ ꯑꯃꯗꯤ ꯃꯁꯛ ꯅꯥꯏꯕ ꯃꯤꯑꯣꯏꯁꯤꯡ ꯂꯣꯏꯅꯅ ꯃꯍꯩꯔꯣꯏꯁꯤꯡꯅ ꯁꯔꯨꯛ ꯌꯥꯗꯨꯅ ꯄꯥꯡꯊꯣꯛꯈꯤꯕ ꯊꯧꯔꯝ ꯑꯗꯨꯗ ꯃꯤꯅꯤꯁꯇꯔ ꯗꯣꯛꯇꯔ ꯑꯦꯁ ꯔꯟꯖꯟ ꯍꯥꯏ, ꯂꯝꯗꯝ ꯑꯁꯤꯒꯤ ꯃꯤꯄꯨꯝ ꯈꯨꯗꯤꯡꯃꯛꯅ ꯃꯁꯥ ꯃꯁꯥꯒꯤ ꯄꯨꯋꯥꯔꯤ ꯈꯪꯕ ꯃꯊꯧ ꯇꯥꯏ꯫ ꯃꯥꯂꯦꯝꯗ ꯂꯩꯔꯤꯕ ꯍꯤꯁꯇꯣꯔꯤꯀꯦꯜ ꯐꯦꯛꯇꯔꯁ ꯃꯌꯥꯝ ꯑꯁꯤ ꯈꯪꯕꯅ ꯇꯨꯔꯤꯖꯝ ꯁꯦꯛꯇꯔꯗ ꯑꯆꯧꯕ ꯀꯥꯟꯅꯕ ꯑꯃ ꯄꯤꯕ ꯉꯝꯒꯅꯤ꯫ ꯁ꯭ꯄꯣꯔꯠꯁ, ꯀꯜꯆꯔ ꯑꯃꯗꯤ ꯇꯣꯉꯥꯟ ꯇꯣꯉꯥꯟꯕ ꯇꯦꯂꯦꯟꯠꯁ ꯀꯌꯥꯅ ꯂꯝꯗꯝ ꯑꯁꯤꯒꯤ ꯁꯛ ꯇꯥꯛꯄꯗꯁꯨ ꯑꯆꯧꯕ ꯃꯇꯦꯡ ꯄꯥꯡꯂꯤꯕꯅꯤ꯫ ꯂꯝꯗꯝ ꯑꯁꯤꯒꯤ ꯏꯅꯥꯛ ꯈꯨꯜꯂꯕ ꯀꯜꯆꯔ ꯑꯃꯁꯨꯡ ꯇ꯭ꯔꯦꯗꯤꯁꯟꯁꯤ ꯃꯇꯧ ꯀꯔꯝꯅ ꯌꯣꯛꯈꯠꯀꯅꯤ ꯍꯥꯏꯕꯒꯤ ꯃꯇꯥꯡꯗ ꯈꯟꯅ ꯅꯩꯅꯕꯒꯤ ꯃꯇꯝ ꯑꯣꯏꯔꯦ꯫ ꯉꯁꯤꯗꯒꯤ ꯆꯍꯤ 15ꯗꯒꯤ 20ꯒꯤ ꯃꯇꯨꯡꯗ ꯂꯝꯗꯝ ꯑꯁꯤꯒꯤ ꯃꯤꯁꯤꯡ ꯑꯁꯤ ꯀꯌꯥꯝ ꯂꯩꯍꯧꯒꯅꯤ ꯑꯃꯗꯤ ꯐꯖꯈ꯭ꯔꯕ ꯀꯜꯆꯔ ꯑꯁꯤ ꯀꯔꯤ ꯐꯤꯕꯝꯗ ꯂꯩꯕ ꯌꯥꯕꯒꯦ ꯍꯥꯏꯕꯗꯨ ꯀꯨꯞꯅ ꯈꯟꯅꯕ ꯃꯊꯧ ꯇꯥꯏ꯫ ꯂꯝꯗꯝ ꯑꯁꯤꯒꯤ ꯃꯐꯝ ꯈꯔꯗꯅ ꯐꯔꯇꯤꯂꯤꯇꯤ ꯔꯦꯠ ꯌꯥꯝꯅ ꯋꯥꯡꯕꯗꯨꯒ ꯃꯐꯝ ꯈꯔꯗꯅ ꯌꯥꯝꯅ ꯅꯦꯝꯕ ꯊꯦꯡꯅꯩ꯫ ꯑꯦꯛꯁꯄꯔꯠꯁꯤꯡꯅ ꯂꯝꯗꯝ ꯑꯁꯤꯗ ꯈꯨꯟꯗꯥꯔꯤꯕ ꯐꯨꯔꯨꯞꯁꯤꯡꯒꯤ ꯐꯔꯇꯤꯂꯤꯇꯤ ꯔꯦꯠ, ꯅꯥꯠ ꯑꯃꯗꯤ ꯆꯠꯅꯕꯤꯁꯤꯡ ꯀꯨꯞꯅ ꯅꯩꯅꯔꯒ ꯃꯥꯏꯀꯩ ꯆꯨꯝꯅ ꯆꯠꯅꯕ ꯄꯣꯔꯝ ꯌꯥꯠꯄ ꯇꯉꯥꯏ ꯐꯗꯦ꯫ ꯃꯁꯤꯅ ꯂꯝꯗꯝ ꯑꯁꯤꯗ ꯈꯨꯟꯗꯥꯃꯤꯟꯅꯔꯤꯕ ꯐꯨꯔꯨꯞ ꯃꯁꯦꯜꯒꯤ ꯃꯔꯛꯇ ꯅꯨꯡꯁꯤꯅꯕ ꯍꯦꯟꯒꯠꯂꯛꯀꯅꯤ꯫ ꯃꯍꯩꯔꯣꯏꯁꯤꯡꯅꯁꯨ ꯃꯁꯥꯒꯤ ꯀꯜꯆꯔ ꯑꯃꯗꯤ ꯑꯥꯏꯗꯦꯟꯇꯤꯇꯤ ꯈꯪꯍꯟꯕ ꯆꯨꯝꯃꯤ ꯍꯥꯏꯅꯁꯨ ꯃꯤꯅꯤꯁꯇꯔ ꯗꯣꯛꯇꯔ ꯁꯄꯝ ꯔꯟꯖꯟꯅ ꯃꯈꯥ ꯇꯥꯈꯤ꯫ ꯉꯁꯤꯒꯤ ꯊꯧꯔꯝ ꯑꯗꯨꯒꯤ ꯁꯔꯨꯛ ꯑꯃ ꯑꯣꯏꯅ ꯁꯤꯡꯖꯃꯩ ꯒꯔꯜꯁ ꯍꯥꯏ ꯁ꯭ꯀꯨꯜꯒꯤ ꯔꯤꯇꯥꯌꯔꯗ ꯍꯦꯗꯃꯥꯁꯇꯔ Th Yaiskul, MUꯒꯤ ꯍꯤꯁꯇꯣꯔꯤ ꯗꯤꯄꯥꯔꯠꯃꯦꯟꯠꯀꯤ ꯔꯤꯇꯥꯌꯔꯗ ꯄ꯭ꯔꯣꯐꯦꯁꯔ N Joykumar ꯑꯃꯗꯤ ꯎꯈ꯭ꯔꯨꯜꯒꯤ ꯔꯤꯇꯥꯌꯔꯗ ADC ꯎꯁꯥꯝ ꯙꯅꯟꯖꯣꯏꯅ ꯇꯣꯉꯥꯟ ꯇꯣꯉꯥꯟꯕ ꯍꯤꯔꯝꯗ ꯔꯤꯁꯣꯔꯁ ꯄꯔꯁꯟꯁꯤꯡ ꯑꯣꯏꯅ ꯋꯥ ꯉꯥꯡꯈꯤ꯫ ꯉꯁꯤꯒꯤ ꯊꯧꯔꯝ ꯑꯗꯨꯗ ꯍꯦꯜꯊ ꯃꯤꯅꯤꯁꯇꯔ ꯗꯣꯛꯇꯔ ꯁꯄꯝ ꯔꯟꯖꯟ, ꯂꯝꯂꯥꯏ ꯀꯦꯟꯗ꯭ꯔꯒꯤ MLA ꯈꯣꯡꯕꯇꯥꯕꯝ ꯏꯕꯣꯝꯆꯥ, ꯀꯛꯆꯤꯡ ꯀꯦꯟꯗ꯭ꯔꯒꯤ MLA M Rameshwor, ꯋꯥꯡꯈꯩ ꯀꯦꯟꯗ꯭ꯔꯒꯤ MLA Thangjam Arun Kumar ꯑꯃꯗꯤ CCSKꯒꯤ ꯄ꯭ꯔꯁꯤꯗꯦꯟꯠ ꯖꯤꯇꯦꯟꯗ꯭ꯔ ꯅꯤꯉꯣꯝꯕꯝꯅ ꯄ꯭ꯔꯁꯤꯗꯤꯌꯝ ꯃꯦꯝꯕꯔꯁꯤꯡ ꯑꯣꯏꯅ ꯁꯔꯨꯛ ꯌꯥꯈꯤ ꯍꯥꯏꯔꯤ꯫ ꯑꯇꯣꯞꯄ ꯄꯥꯎ ꯑꯃꯅ, DGPꯅ ꯉꯁꯤ ꯏꯝꯐꯥꯜ ꯋꯦꯁ ꯗꯤꯁꯇ꯭ꯔꯤꯛꯀꯤ VDF bench ꯄ꯭ꯂꯥꯇꯨꯟꯁ BJPꯅ ꯍꯧꯗꯣꯛꯈ꯭ꯔꯦ꯫ VDFꯅ ꯂꯝꯗꯝ ꯑꯁꯤꯒꯤ ꯇꯣꯉꯥꯟ ꯇꯣꯉꯥꯟꯕ ꯍꯤꯔꯝꯗ ꯂꯧꯔꯤꯕ ꯊꯧꯗꯥꯡꯁꯤꯡ ꯄꯨꯛꯅꯤꯡ ꯊꯧꯒꯠꯅꯤꯡꯉꯥꯏꯅꯤ꯫ DGP ꯃꯅꯤꯄꯨꯔꯗ ꯂꯩꯔꯤꯕ ꯑꯄꯨꯟꯕ VDF 10,050ꯅ ꯂꯝꯗꯝ ꯑꯁꯤꯒꯤ ꯇꯣꯉꯥꯟ ꯇꯣꯉꯥꯟꯕ ꯍꯤꯔꯝ ꯀꯌꯥꯗ ꯂꯧꯔꯤꯕ ꯊꯧꯗꯥꯡ ꯑꯁꯤ ꯌꯥꯝꯅ ꯁꯤꯡꯊꯥꯅꯤꯡꯉꯥꯏꯅꯤ, ꯂꯣꯏꯅꯅ ꯄꯨꯛꯅꯤꯡ ꯊꯧꯒꯠꯅꯤꯡꯉꯥꯏꯅꯤ ꯍꯥꯏꯅ ꯉꯁꯤ ꯏꯝꯐꯥꯜ ꯋꯦꯁ ꯗꯤꯁꯇ꯭ꯔꯤꯛꯀꯤ VDF bench ꯄ꯭ꯂꯥꯇꯨꯟꯁ ꯍꯧꯗꯣꯛꯄꯒꯤ ꯊꯧꯔꯝꯗ ꯃꯅꯤꯄꯨꯔ ꯄꯨꯂꯤꯁꯀꯤ DGP P ꯗꯣꯉꯦꯜꯅ ꯐꯣꯡꯗꯣꯛꯈ꯭ꯔꯦ꯫ ꯏꯝꯐꯥꯜ ꯋꯦꯁ ꯗꯤꯁꯇ꯭ꯔꯤꯛ ꯄꯨꯂꯤꯁꯀꯤ VDF personnel 24ꯅ ꯁꯥꯕ ꯕꯦꯟꯆ ꯄ꯭ꯂꯥꯇꯨꯟꯁ ꯍꯧꯗꯣꯛꯄꯒꯤ ꯊꯧꯔꯝ ꯑꯗꯨꯗ ꯃꯅꯤꯄꯨꯔ ꯄꯨꯂꯤꯁꯀꯤ ꯃꯀꯣꯛ ꯊꯣꯡꯕ ꯑꯣꯐꯤꯁꯔꯁꯤꯡ, ꯗꯤꯁꯇ꯭ꯔꯤꯛ ꯑꯁꯤꯒꯤ SP, additional SP ꯑꯃꯗꯤ ꯑꯣꯜ ꯃꯅꯤꯄꯨꯔ VDF welfare ꯑꯦꯁꯣꯁꯤꯌꯦꯁꯟꯒꯤ ꯆꯤꯐ ꯑꯦꯗꯚꯥꯏꯖꯔ ꯑꯣꯏꯕꯇ ꯅꯠꯇꯅ ꯑꯣꯜ ꯃꯅꯤꯄꯨꯔ ꯋꯥꯔꯀꯤꯡ ꯖꯔꯅꯦꯂꯤꯁ ꯌꯨꯅꯤꯌꯟ ꯑꯥꯝꯖꯨꯒꯤ ꯄ꯭ꯔꯁꯤꯗꯦꯟꯠ ꯋꯥꯡꯈꯦꯝꯆꯥ ꯁ꯭ꯌꯥꯝꯖꯥꯏꯅꯆꯤꯡꯕꯅ ꯄ꯭ꯔꯁꯤꯗꯤꯌꯝ ꯃꯦꯝꯕꯔ ꯑꯣꯏꯅ ꯁꯔꯨꯛ ꯌꯥꯈꯤ꯫ ꯏꯝꯐꯥꯜ ꯋꯦꯁ ꯗꯤꯁꯇ꯭ꯔꯤꯛ ꯄꯨꯂꯤꯁꯀꯤ SPꯒꯤ ꯀꯝꯄ꯭ꯂꯦꯛꯁꯇ ꯄꯥꯡꯊꯣꯛꯈꯤꯕ ꯊꯧꯔꯝ ꯑꯗꯨꯗ ꯅꯧꯅ ꯁꯦꯝꯕ VDFꯀꯤ ꯕꯦꯟꯆ ꯄ꯭ꯂꯥꯇꯨꯟꯁ ꯑꯗꯨꯕꯨ ꯊꯥꯒꯠꯄ ꯐꯣꯡꯗꯣꯛꯂꯗꯨꯅ DGP ꯗꯣꯉꯦꯜꯅ ꯍꯥꯏ, ꯃꯅꯤꯄꯨꯔꯒꯤ ꯂꯩꯔꯤꯕ ꯗꯤꯁꯇ꯭ꯔꯤꯛꯁꯤꯡ ꯑꯁꯤꯒꯤ ꯃꯅꯨꯡꯗꯒꯤ ꯏꯍꯥꯟ ꯍꯥꯟꯕ ꯑꯣꯏꯅ ꯏꯝꯐꯥꯜ ꯋꯦꯁ ꯗꯤꯁꯇ꯭ꯔꯤꯛꯀꯤ VDFꯁꯤꯡꯅ ꯕꯦꯟꯆ ꯄ꯭ꯂꯥꯇꯨꯟ ꯑꯃ ꯂꯤꯡꯈꯠꯂꯛꯄ ꯑꯁꯤꯗ ꯄꯨꯛꯅꯤꯡ ꯊꯧꯒꯠꯇꯕ ꯉꯝꯗꯦ꯫ VDF ꯄꯔꯁꯣꯅꯦꯜꯁꯤꯡꯅ ꯐꯪꯂꯤꯕ ꯊꯥꯒꯤ ꯇꯣꯂꯣꯞ ꯑꯁꯤ ꯌꯥꯝꯕ ꯅꯠꯇꯦ ꯍꯥꯏꯕ ꯄꯨꯝꯅꯃꯛꯅ ꯈꯪꯏ꯫ ꯑꯗꯨꯕꯨ ꯅꯤꯡꯍꯟꯅꯕ ꯂꯩꯇꯅ VDF ꯄꯔꯁꯣꯅꯦꯜꯁꯤꯡꯅ ꯃꯅꯤꯄꯨꯔ ꯄꯨꯂꯤꯁꯅ ꯄꯥꯡꯊꯣꯛꯂꯤꯕ ꯗ꯭ꯌꯨꯇꯤ ꯑꯗꯨꯗꯒꯤ ꯀꯔꯤꯁꯨ ꯇꯥꯗꯅ ꯃꯊꯧ ꯇꯧꯔꯤ꯫ ꯃꯈꯣꯏꯅ ꯄꯥꯡꯊꯣꯛꯂꯤꯕ ꯇꯣꯉꯥꯟ ꯇꯣꯉꯥꯟꯕ ꯃꯈꯜꯒꯤ ꯗ꯭ꯌꯨꯇꯤꯁꯤꯡ ꯑꯗꯨꯅ ꯄꯨꯂꯤꯁ ꯗꯤꯄꯥꯔꯠꯃꯦꯟꯠꯇ ꯆꯥꯎꯅ ꯃꯇꯦꯡ ꯄꯥꯡꯂꯤ꯫ VDF ꯄꯔꯁꯣꯅꯦꯜꯁꯤꯡꯅ ꯄꯥꯏꯈꯠꯂꯛꯄ ꯑꯐꯕ ꯈꯣꯡꯊꯥꯡꯁꯤꯡꯒꯤ ꯃꯅꯨꯡꯗ ꯕꯦꯟꯆ ꯄ꯭ꯂꯥꯇꯨꯟ ꯑꯃ ꯂꯤꯡꯈꯠꯂꯛꯄ ꯉꯝꯕ ꯑꯁꯤꯃꯛ ꯑꯆꯧꯕ ꯃꯥꯏ ꯄꯥꯛꯄ ꯑꯃꯅꯤ꯫ ꯕꯦꯟꯆ ꯄ꯭ꯂꯥꯇꯨꯟ ꯑꯁꯤ ꯑꯣꯏꯅꯕ ꯍꯣꯠꯅꯕꯗ ꯆꯥꯎꯅ ꯃꯇꯦꯡ ꯄꯥꯡꯈꯤꯕ ꯄꯨꯝꯅꯃꯛꯄꯨꯁꯨ ꯊꯥꯒꯠꯇꯕ ꯉꯝꯗꯦ꯫ ꯉꯁꯤꯗꯒꯤ ꯃꯊꯧ ꯇꯧꯕ ꯍꯧꯒꯗꯧꯔꯤꯕ ꯕꯦꯟꯆ ꯄ꯭ꯂꯥꯇꯨꯟ ꯑꯁꯤ ꯁ꯭ꯇꯦꯠꯀꯤ ꯌꯥꯎꯅ ꯑꯇꯩ ꯂꯅꯥꯏꯒꯤ ꯑꯣꯏꯕ ꯐꯪꯁꯟ ꯀꯌꯥꯗꯁꯨ ꯁꯔꯨꯛ ꯌꯥꯕꯒꯤ ꯑꯌꯥꯕ ꯄꯤꯔꯦ ꯍꯥꯏꯈꯤ꯫ DGPꯅ ꯃꯈꯥ ꯇꯥꯅ ꯐꯣꯡꯗꯣꯛꯈꯤꯕꯗꯤ, VDFꯀꯤ ꯕꯦꯟ ꯄ꯭ꯂꯥꯇꯨꯟ ꯑꯁꯤꯅ ꯂꯅꯥꯏꯒꯤ ꯑꯣꯏꯕ ꯐꯪꯁꯟꯁꯤꯡꯗ ꯁꯔꯨꯛ ꯌꯥꯕꯗ ꯃꯗꯨꯗꯒꯤ ꯐꯪꯂꯛꯄ ꯁꯦꯟꯐꯝꯁꯤꯡ ꯑꯗꯨꯅ ꯃꯈꯣꯏꯒꯤ ꯋꯦꯜꯐꯤꯌꯔꯒꯤꯗꯃꯛꯇ ꯈꯔ ꯇꯨꯡꯁꯤꯜꯂꯒ ꯑꯅꯧꯕ ꯌꯨꯅꯤꯐꯣꯔꯝ ꯂꯩꯕ ꯅꯠꯇ꯭ꯔꯒꯅ ꯑꯍꯦꯟꯕ ꯏꯟꯁꯇ꯭ꯔꯨꯃꯦꯟꯠꯁ ꯂꯩꯕꯅꯆꯤꯡꯕ ꯀꯌꯥꯗ ꯁꯤꯖꯤꯟꯅꯕ ꯌꯥꯒꯅꯤ꯫ ꯂꯣꯏꯅꯅ ꯃꯊꯧ ꯇꯥꯕ ꯏꯟꯁꯇ꯭ꯔꯨꯃꯦꯟꯠ ꯈꯔ ꯍꯥꯞꯆꯤꯟꯗꯨꯅ ꯍꯧꯖꯤꯛ ꯂꯩꯔꯤꯕ ꯄ꯭ꯂꯥꯇꯨꯟ ꯑꯁꯤꯗꯒꯤ ꯕꯦꯟ ꯑꯅꯤ ꯊꯣꯛꯍꯟꯕ ꯉꯝꯂꯕꯗꯤ ꯍꯦꯟꯅ ꯀꯥꯟꯅꯕ ꯑꯣꯏꯒꯅꯤ ꯍꯥꯏꯅꯁꯨ DGPꯅ ꯃꯈꯥ ꯇꯥꯅ ꯐꯣꯡꯗꯣꯛꯈꯤ꯫ ꯉꯁꯤꯒꯤ ꯊꯧꯔꯝ ꯑꯗꯨꯒ ꯃꯔꯤ ꯂꯩꯅꯅ ꯏꯝꯐꯥꯜ ꯋꯦꯁ ꯗꯤꯁꯇ꯭ꯔꯤꯛꯀꯤ SP Kh ꯁꯤꯕꯀꯥꯟꯇꯅ ꯐꯣꯡꯗꯣꯛꯈꯤꯕꯗꯤ, ꯁꯨꯞꯅꯇꯒꯤ ꯅꯨꯃꯤꯠ 10ꯅꯤꯒꯤ ꯃꯅꯨꯡꯗ VDF Imphal ꯋꯦꯁꯀꯤ ꯕꯦꯟ ꯄ꯭ꯂꯥꯇꯨꯟ ꯑꯁꯤ ꯂꯤꯡꯈꯠꯅꯕ ꯍꯣꯠꯅꯈꯤꯕꯅꯤ꯫ ꯑꯗꯨꯕꯨ ꯉꯁꯤꯗꯤ ꯕꯦꯟ ꯄ꯭ꯂꯥꯇꯨꯟ ꯑꯁꯤꯗ ꯁꯔꯨꯛ ꯌꯥꯔꯤꯕ VDFꯁꯤꯡꯅ ꯊꯋꯥꯏ ꯌꯥꯎꯅ ꯍꯣꯠꯅꯕꯗꯒꯤ ꯃꯥꯏ ꯄꯥꯛꯂꯕ ꯕꯦꯟ ꯄ꯭ꯂꯥꯇꯨꯟ ꯑꯃ ꯍꯥꯏꯕꯗꯨ ꯑꯣꯏꯔꯒꯅꯤ ꯍꯥꯏꯕꯒꯤ ꯊꯥꯖꯕ ꯆꯥꯎꯅ ꯂꯩꯔꯦ ꯍꯥꯏꯅ ꯐꯣꯡꯗꯣꯛꯈꯤ꯫ ꯂꯣꯏꯅꯅ VDFꯀꯤ ꯕꯦꯟ ꯄ꯭ꯂꯥꯇꯨꯟ ꯑꯁꯤ ꯂꯤꯡꯈꯠꯅꯕ ꯍꯣꯠꯅꯕꯗ ꯏꯝꯐꯥꯜ ꯋꯦꯁ VDF welfare ꯑꯦꯁꯣꯁꯤꯌꯦꯁꯟꯒꯤ ꯄ꯭ꯔꯁꯤꯗꯦꯟꯠ ꯏꯔꯦꯡꯕꯝ ꯑꯔꯨꯟ ꯑꯃꯗꯤ ꯑꯇꯩ ꯊꯧꯄꯨꯕꯁꯤꯡꯅ ꯑꯆꯧꯕ ꯊꯧꯗꯥꯡ ꯂꯧꯗꯨꯅ ꯍꯣꯠꯅꯈꯤꯕꯒꯤꯗꯃꯛꯇꯁꯨ SPꯅ ꯊꯥꯒꯠꯄ ꯐꯣꯡꯗꯣꯛꯈꯤ꯫ ꯑꯇꯣꯞꯄ ꯄꯥꯎ ꯑꯃꯅ, ꯁꯤꯡꯖꯃꯩ ꯀꯦꯟꯗ꯭ꯔꯒꯤ ꯋꯥꯔꯗ ꯅꯝꯕꯔ 17ꯒꯤ ꯑꯦꯔꯤꯌꯥꯗ ꯐꯠꯇꯕ ꯏꯁꯤꯡ ꯊꯥꯔꯛꯄꯗꯒꯤ ꯃꯤꯌꯥꯝꯅ ꯋꯥꯀꯠ ꯃꯤꯐꯝ ꯆꯠꯊꯈ꯭ꯔꯦ꯫ ꯁꯤꯡꯖꯃꯩ ꯀꯦꯟꯗ꯭ꯔꯒꯤ ꯃꯅꯨꯡ ꯆꯟꯕ ꯋꯥꯔꯗ ꯅꯝꯕꯔ 17ꯒꯤ ꯃꯐꯝꯁꯤꯡꯗ ꯂꯩꯔꯤꯕ ꯌꯨꯝꯊꯣꯡ ꯈꯨꯗꯤꯡꯗ ꯍꯧꯖꯤꯛ ꯍꯧꯖꯤꯛ ꯃꯅꯤꯄꯨꯔ ꯂꯩꯉꯥꯛꯀꯤ ꯋꯥꯇꯔ ꯁꯄ꯭ꯂꯥꯏ ꯁ꯭ꯀꯤꯝꯅ ꯄꯤꯔꯤꯕ ꯏꯁꯤꯡ ꯑꯁꯤ ꯑꯗꯨꯛꯀꯤ ꯃꯇꯤꯛ ꯐꯠꯇꯕ, ꯑꯃꯣꯠꯄ ꯑꯃꯗꯤ ꯍꯥꯏꯖꯤꯅꯤꯛ ꯑꯣꯏꯗꯕꯅ ꯃꯤꯌꯥꯝꯅ ꯊꯛꯅꯕ ꯏꯁꯤꯡ ꯑꯣꯏꯅ ꯁꯤꯖꯤꯟꯅꯕꯗꯤ ꯂꯥꯏꯔꯗꯅ ꯇꯣꯏꯂꯦꯠꯇ ꯐꯥꯎꯕ ꯁꯤꯖꯤꯟꯅꯕ ꯌꯥꯗꯕ ꯏꯁꯤꯡ ꯑꯣꯏꯔꯦ꯫ ꯃꯤꯌꯥꯝꯅ ꯐꯠꯇꯕ ꯏꯁꯤꯡ ꯐꯪꯍꯟꯕꯒꯤꯗꯃꯛꯇ ꯋꯥꯔꯗ ꯅꯝꯕꯔ 17ꯒꯤ ꯃꯤꯌꯥꯝꯅ ꯉꯁꯤ ꯋꯥꯀꯠ ꯃꯤꯐꯝ ꯆꯠꯊꯈ꯭ꯔꯦ꯫ ꯋꯥꯀꯠ ꯃꯤꯐꯝ ꯑꯗꯨꯗ ꯃꯅꯤꯄꯨꯔ ꯂꯩꯉꯥꯛꯀꯤ ꯃꯔꯤ ꯂꯩꯅꯕ ꯋꯥꯇꯔ ꯁꯄ꯭ꯂꯥꯏ ꯁ꯭ꯀꯤꯝꯗꯒꯤ ꯊꯥꯔꯛꯄ ꯐꯠꯇꯕ ꯑꯃꯣꯠꯄ ꯏꯁꯤꯡꯁꯤꯡ ꯑꯗꯨ ꯕꯣꯇꯜꯗ ꯍꯥꯜꯂꯒ ꯋꯥꯀꯠ ꯃꯤꯐꯝ ꯑꯗꯨꯒꯤ ꯃꯃꯥꯡꯗ ꯄꯔꯦꯡ ꯁꯥꯅ ꯊꯝꯈꯤ꯫ ꯋꯥꯀꯠ ꯃꯤꯐꯝ ꯑꯗꯨꯗ ꯁꯔꯨꯛ ꯌꯥꯈꯤꯕ ꯋꯥꯔꯗ ꯅꯝꯕꯔ 17ꯒꯤ ꯃꯤꯌꯥꯝꯅ ꯐꯣꯡꯗꯣꯛꯈꯤꯕꯗ, ꯐꯠꯇꯕ, ꯁꯤꯖꯤꯟꯅꯕ ꯌꯥꯗꯕ ꯇꯣꯇꯤ ꯏꯁꯤꯡ ꯑꯁꯤ ꯉꯁꯤꯗꯒꯤ ꯊꯥ 3-4ꯒꯤ ꯃꯃꯥꯡꯗꯒꯤ ꯋꯥꯇꯔ ꯁꯄ꯭ꯂꯥꯏꯅ ꯊꯥꯔꯛꯇꯨꯅ ꯃꯤꯌꯥꯝꯗ ꯐꯪꯍꯜꯂꯤ꯫ ꯐꯠꯇꯕ ꯏꯁꯤꯡ ꯊꯥꯔꯛꯂꯦ ꯍꯥꯏꯔꯗꯨꯅ ꯀꯝꯄ꯭ꯂꯦꯟ ꯀꯌꯥꯔꯛ ꯍꯟꯅ ꯃꯔꯤ ꯂꯩꯅꯕ ꯑꯣꯊꯣꯔꯤꯇꯤꯗ ꯃꯤꯌꯥꯝꯅ ꯇꯧꯔꯕꯁꯨ ꯇꯥꯕꯤꯗꯅ ꯂꯩꯔꯦ꯫ ꯃꯁꯤꯗꯒꯤ ꯄꯦꯟꯅꯗ꯭ꯔꯕ ꯋꯥꯔꯗ ꯅꯝꯕꯔ 17ꯗ ꯂꯩꯔꯤꯕ ꯃꯤꯌꯥꯝꯅ ꯉꯁꯤ ꯋꯥꯀꯠ ꯃꯤꯐꯝ ꯆꯠꯊꯕꯅꯤ ꯍꯥꯏꯈꯤ꯫ ꯄꯦꯟꯅꯗ꯭ꯔꯕ ꯃꯤꯌꯥꯝꯅ ꯃꯈꯥ ꯇꯥꯅ ꯐꯣꯡꯗꯣꯛꯈꯤꯕꯗ, ꯁꯤꯡꯖꯃꯩ ꯀꯦꯟꯗ꯭ꯔꯒꯤ ꯋꯥꯔꯗ ꯅꯝꯕꯔ 17ꯗ ꯂꯩꯔꯤꯕ ꯃꯤꯌꯥꯝꯗ ꯑꯗꯨꯛꯀꯤ ꯃꯇꯤꯛ ꯐꯠꯇꯕ ꯇꯣꯇꯤ ꯏꯁꯤꯡ ꯊꯥꯔꯛꯂꯤꯕ ꯑꯁꯤꯒꯤ ꯃꯇꯥꯡꯗ ꯁ꯭ꯇꯦꯠ ꯑꯁꯤꯒꯤ ꯃꯄꯤ ꯃꯄꯥ ꯑꯣꯏꯔꯤꯕ ꯆꯤꯐ ꯃꯤꯅꯤꯁꯇꯔ ꯑꯦꯟ ꯕꯤꯔꯦꯟꯅ ꯑꯊꯨꯕ ꯃꯤꯠꯌꯦꯡ ꯆꯪꯕꯤꯌꯨ꯫ ꯂꯣꯏꯅꯅ ꯃꯇꯧ ꯀꯔꯝꯅ ꯃꯔꯤ ꯂꯩꯅꯕ ꯂꯩꯉꯥꯛꯀꯤ ꯋꯥꯇꯔ ꯁꯄ꯭ꯂꯥꯏ ꯁ꯭ꯀꯤꯝꯅ ꯃꯤꯌꯥꯝꯒꯤ ꯄꯨꯟꯁꯤ ꯂꯥꯏꯅꯥ ꯇꯤꯟꯅꯥ ꯄꯣꯛꯍꯟꯕ ꯌꯥꯕ ꯐꯠꯇꯕ ꯏꯁꯤꯡ ꯊꯥꯔꯛꯂꯤꯕꯁꯤ ꯀꯔꯤ ꯃꯔꯝꯒꯤꯅꯣ ꯍꯥꯏꯕꯗꯨ ꯊꯤꯗꯣꯛꯇꯨꯅ ꯃꯔꯤ ꯂꯩꯅꯕ ꯑꯣꯊꯣꯔꯤꯇꯤꯁꯤꯡ ꯑꯥꯏꯟꯒꯤ ꯑꯣꯏꯕ ꯊꯕꯛ ꯂꯧꯈꯠꯄꯤꯌꯨ꯫ ꯂꯣꯏꯅꯅ CM ꯕꯤꯔꯦꯟꯅ ꯁꯤꯡꯖꯃꯩ ꯀꯦꯟꯗ꯭ꯔꯒꯤ ꯋꯥꯔꯗ ꯅꯝꯕꯔ 17ꯒꯤ ꯄ꯭ꯔꯖꯥꯁꯤꯡꯗ ꯑꯊꯨꯕ ꯃꯇꯝꯗ ꯑꯐꯕ ꯇꯣꯇꯤ ꯏꯁꯤꯡ ꯐꯪꯍꯟꯕꯤꯅꯕ ꯊꯕꯛ ꯂꯧꯈꯠꯄꯤꯌꯨ ꯍꯥꯏꯅꯁꯨ ꯐꯣꯡꯗꯣꯛꯈꯤ꯫ ꯑꯃꯔꯣꯝꯗꯅ ꯉꯁꯤ ꯃꯅꯤꯄꯨꯔꯗ ꯌꯨꯍꯥꯔ ꯍꯥꯈ꯭ꯔꯦ꯫ ꯉꯁꯤ ꯑꯌꯨꯛ ꯄꯨꯡ 9ꯒ ꯃꯤꯅꯤꯠ 19 ꯂꯣꯝ ꯇꯥꯕ ꯃꯇꯝꯗ ꯕꯤꯁꯅꯨꯄꯨꯔꯗꯒꯤ ꯑꯋꯥꯡ ꯅꯣꯡꯆꯨꯞꯂꯣꯝꯗ ꯀꯤꯂꯣꯃꯤꯇꯔ 41 ꯔꯣꯝ ꯆꯠꯂꯒ ꯂꯩꯕ ꯃꯐꯝꯗ ꯔꯤꯛꯇꯔ ꯁ꯭ꯀꯦꯜꯗ ꯃꯦꯒꯅꯤꯆꯨꯠ 3.5 ꯌꯧꯅ ꯑꯀꯟꯕ ꯌꯨꯍꯥꯔ ꯑꯃ ꯍꯥꯈ꯭ꯔꯦ ꯍꯥꯏꯅ Meteorological Department, National Disaster Management Authority ꯏꯟꯗꯤꯌꯥꯅ ꯊꯥꯗꯣꯔꯛꯄ ꯄꯥꯎ ꯑꯃꯅ ꯈꯪꯍꯜꯂꯛꯂꯤ꯫ ꯌꯨꯍꯥꯔ ꯍꯥꯕꯒꯤ ꯊꯧꯗꯣꯛ ꯑꯗꯨꯗ ꯑꯃꯥꯡ ꯑꯇꯥ ꯑꯃꯗꯤ ꯑꯁꯣꯛ ꯑꯄꯟ ꯌꯥꯎꯈꯤꯕꯒꯤ ꯄꯥꯎꯗꯤ ꯂꯩꯈꯤꯗꯦ ꯍꯥꯏꯔꯤ꯫ ꯃꯈꯥ ꯆꯠꯊꯔꯛꯄ ꯑꯣꯏꯅ ꯀꯪꯂꯥ ꯄꯥꯎꯗꯒꯤ ꯑꯇꯣꯞꯄ ꯄꯥꯎ ꯈꯔꯅ, JACꯅ ꯈꯣꯡꯖꯪ ꯀꯌꯥ ꯆꯪꯁꯤꯟꯒꯗꯧꯔꯤ꯫ ꯁꯤꯝꯁ ꯏꯟꯁꯇꯤꯇ꯭ꯌꯨꯠ ꯄꯣꯔꯣꯝꯄꯥꯠꯀꯤ ꯊꯧꯗꯣꯛꯀ ꯃꯔꯤ ꯂꯩꯅꯅ ꯍꯧꯖꯤꯛ ꯐꯥꯎꯕꯗ ꯔꯦꯞ ꯀꯦꯁ ꯑꯁꯤꯗ ꯆꯦꯟꯅꯔꯤꯕ ꯃꯤꯑꯣꯏ ꯑꯃꯠꯇ ꯐꯥꯕ ꯉꯝꯗ꯭ꯔꯤꯕ ꯑꯁꯤ ꯁ꯭ꯇꯦꯠ ꯒꯣꯚꯔꯟꯃꯦꯟꯠꯅ ꯃꯈꯣꯏꯕꯨ ꯀꯟꯈꯠꯇꯨꯅ ꯊꯝꯕꯤꯔꯤꯕ꯭ꯔꯥ ꯍꯥꯏꯅ JAC Against Rape and Sexual Harassment ꯁꯤꯝ ꯈꯛꯋꯥ ꯂꯝꯗꯩꯕꯨꯡꯒꯤ ꯀꯟꯚꯦꯅꯔ ꯂꯥꯏꯁ꯭ꯔꯝ ꯔꯣꯁꯅꯤ ꯗꯦꯕꯤꯅ ꯃꯅꯤꯄꯨꯔ ꯄ꯭ꯔꯦꯁ ꯀ꯭ꯂꯕꯇ ꯄꯥꯎꯃꯤꯁꯤꯡꯒ ꯎꯅꯕ ꯑꯃꯗ ꯐꯣꯡꯗꯣꯛꯈ꯭ꯔꯦ꯫ ꯃꯍꯥꯛꯅ ꯃꯈꯥ ꯇꯥꯔꯗꯨꯅ ꯊꯧꯗꯣꯛ ꯑꯁꯤꯒ ꯃꯔꯤ ꯂꯩꯅꯅ ꯍꯧꯈꯤꯕ ꯑꯣꯒꯁ 31ꯗ ꯁꯦꯁꯟ ꯀꯣꯔꯠꯇ ꯊꯥꯔꯛꯈꯤꯕ ꯑꯦꯟꯇꯤꯁꯤꯄꯦꯇꯔꯤ ꯕꯦꯜ ꯀꯛꯈ꯭ꯔꯕ ꯃꯇꯨꯡꯗ ꯑꯣꯛꯇꯣꯕꯔ 10ꯗ ꯍꯥꯏ ꯀꯣꯔꯠ ꯑꯣꯐ ꯃꯅꯤꯄꯨꯔꯒꯤ ꯖꯖꯃꯦꯟꯠꯅꯁꯨ ꯆꯞ ꯃꯥꯟꯅꯅ ꯑꯦꯟꯇꯤꯁꯤꯄꯦꯇꯔꯤ ꯕꯦꯜ ꯑꯗꯨ ꯀꯛꯈ꯭ꯔꯕꯅꯤ꯫ ꯑꯗꯨꯕꯨ ꯂꯨꯔꯤꯕꯗꯤ ꯕꯦꯜ ꯀꯛꯈ꯭ꯔꯕ ꯆꯌꯣꯜ ꯑꯃ ꯍꯦꯜꯂꯕ ꯐꯥꯎꯕ ꯊꯧꯗꯣꯛ ꯑꯁꯤꯗ ꯆꯦꯟꯅꯔꯤꯕ ꯃꯤꯑꯣꯏ ꯑꯃꯠꯇ ꯐꯥꯕꯒꯤ ꯄꯥꯎ ꯂꯩꯇ꯭ꯔꯤ꯫ ꯃꯁꯤꯗ ꯅꯠꯇꯅ ꯊꯧꯗꯣꯛ ꯑꯁꯤꯗ ꯆꯦꯟꯅꯔꯤꯕ ꯒꯥꯔꯤ ꯑꯁꯤ ꯐꯥꯎꯕ ꯄꯨꯂꯤꯁꯅ ꯐꯥꯗꯕꯒꯤ ꯃꯔꯝ ꯀꯔꯤꯒꯤꯅꯣ? ꯍꯤꯔꯝ ꯑꯁꯤꯒꯤ ꯃꯇꯥꯡꯗ ꯃꯅꯤꯄꯨꯔ ꯂꯩꯉꯥꯛ ꯅꯠꯇ꯭ꯔꯒꯅ ꯅꯟ ꯁ꯭ꯇꯦꯠ ꯑꯦꯛꯇꯔꯁꯤꯡꯅ ꯔꯦꯄꯤꯁ ꯀꯥꯡꯕꯨꯁꯤꯡꯒꯤ ꯌꯣꯛꯈꯠꯇꯨꯅ ꯊꯝꯂꯕ꯭ꯔꯥ ꯍꯥꯏꯅ ꯆꯤꯡꯅꯕ ꯄꯣꯛꯂꯤ꯫ ꯑꯊꯨꯕ ꯃꯇꯝꯗ ꯔꯦꯄꯤꯁꯁꯤꯡ ꯑꯁꯤ ꯐꯥꯅꯕ ꯍꯣꯠꯅꯗ꯭ꯔꯕꯗꯤ ꯃꯈꯜ ꯃꯈꯥ ꯀꯌꯥꯒꯤ ꯈꯣꯡꯖꯪ ꯆꯪꯁꯤꯜꯂꯒꯅꯤ ꯍꯥꯏꯔꯤ꯫ ꯑꯇꯣꯞꯄ ꯄꯥꯎ ꯑꯃꯅ, ꯑꯦꯁꯦꯝꯕ꯭ꯂꯤ ꯃ꯭ꯌꯨꯖꯤꯌꯝꯁ ꯑꯥꯔꯀꯥꯏꯚꯁꯀꯤ ꯃꯔꯤꯔꯛꯁꯨꯕ ꯐꯥꯎꯟꯗꯦꯁꯟ ꯗꯦ ꯄꯥꯡꯊꯣꯛꯈ꯭ꯔꯦ꯫ ꯁꯥꯎꯠ ꯏꯁ ꯑꯦꯁꯤꯌꯥꯗ ꯃꯅꯤꯄꯨꯔ ꯑꯦꯁꯦꯝꯕ꯭ꯂꯤꯅ ꯑꯍꯥꯟꯕ ꯑꯣꯏꯈꯤ꯫ ꯈꯦꯝꯆꯥꯟ꯫ ꯍꯥꯟꯅꯒꯤ ꯑꯔꯤꯕ ꯏꯝꯐꯥꯜꯗ ꯂꯩꯔꯤꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯕꯨ ꯃ꯭ꯌꯨꯖꯤꯌꯝ ꯑꯃꯗꯤ ꯑꯣꯟꯊꯣꯛꯈꯤꯕ ꯆꯍꯤ 4 ꯐꯥꯔꯛꯄꯒꯤ ꯃꯄꯣꯛ ꯀꯨꯝꯑꯣꯟ ꯐꯥꯎꯟꯗꯦꯁꯟ ꯗꯦ ꯊꯧꯔꯝ ꯑꯣꯜ ꯁꯦꯀ꯭ꯔꯦꯇꯔꯤꯌꯦꯠ ꯀꯝꯄ꯭ꯂꯦꯛꯁꯇ ꯍꯥꯟꯅꯒꯤ ꯃꯅꯤꯄꯨꯔ ꯑꯦꯁꯦꯝꯕ꯭ꯂꯤꯒꯤ ꯁ꯭ꯄꯤꯀꯔ, ꯍꯧꯖꯤꯛꯅ RD ꯑꯃꯗꯤ ꯃꯍꯨꯠ ꯃꯤꯅꯤꯁꯇꯔ ꯌꯨꯝꯅꯥꯝ ꯈꯦꯝꯆꯥꯟꯅ ꯆꯤꯐ ꯒꯦꯁ ꯑꯣꯏꯗꯨꯅ ꯄꯥꯡꯊꯣꯛꯈ꯭ꯔꯦ꯫ ꯉꯁꯤ ꯄꯥꯡꯊꯣꯛꯈꯤꯕ ꯃꯔꯤꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃ꯭ꯌꯨꯖꯤꯌꯝ ꯑꯃꯗꯤ ꯑꯥꯔꯠꯁ ꯀ꯭ꯔꯥꯐꯠ ꯂꯤꯡꯈꯠꯈꯤꯕꯒꯤ ꯆꯍꯤ 4 ꯃꯄꯨꯡ ꯐꯥꯔꯛꯄꯒꯤ ꯊꯧꯔꯝꯗ ꯆꯤꯐ ꯒꯦꯁ ꯑꯣꯏꯈꯤꯕ ꯃꯍꯨꯠ ꯃꯤꯅꯤꯁꯇꯔ ꯌꯨꯝꯅꯥꯝ ꯈꯦꯝꯆꯥꯟꯅ ꯐꯣꯡꯗꯣꯛꯈꯤꯕꯗ, ꯃꯅꯤꯄꯨꯔꯅ ꯏꯟꯗꯤꯌꯥꯗ ꯃꯔꯖ ꯇꯧꯗ꯭ꯔꯤꯉꯩ, ꯏꯟꯗꯤꯌꯥ ꯃꯁꯥꯒꯤ ꯀꯟꯁꯇꯤꯇ꯭ꯌꯨꯁꯟ ꯁꯦꯝꯂꯤꯉꯩ ꯃꯇꯝꯗ ꯃꯅꯤꯄꯨꯔꯅ ꯃꯁꯥꯒꯤ ꯀꯟꯁꯇꯤꯇ꯭ꯌꯨꯁꯟ ꯂꯤꯡꯂꯕ ꯃꯇꯨꯡ ꯏꯪ 1948ꯗ ꯁꯥꯎꯊ ꯏꯁ ꯑꯦꯁꯤꯌꯥ ꯂꯩꯕꯥꯛꯁꯤꯡꯒꯤ ꯃꯅꯨꯡꯗ ꯃꯅꯤꯄꯨꯔꯅ ꯑꯍꯥꯟꯕ ꯗꯦꯃꯣꯀ꯭ꯔꯦꯇꯤꯛ ꯂꯩꯕꯥꯛꯁꯤꯡꯒꯤ ꯑꯍꯥꯟꯕ ꯂꯩꯉꯥꯛ ꯏꯪ 1948ꯒꯤ ꯑꯣꯛꯇꯣꯕꯔ 18ꯗ ꯂꯩꯈꯤꯕ ꯑꯗꯨ ꯌꯥꯝꯅ ꯅꯨꯡꯉꯥꯏꯕ ꯑꯍꯥꯟꯕ ꯂꯩꯉꯥꯛ ꯑꯣꯏꯈꯤꯕ ꯆꯥꯎꯊꯣꯛꯆꯅꯤꯡꯉꯥꯏꯅꯤ꯫ ꯆꯤꯐ ꯒꯦꯁꯅ ꯃꯈꯥ ꯇꯥꯅ ꯍꯥꯏꯈꯤꯕꯗ, ꯃꯍꯥꯛꯅ ꯏꯪ 2017ꯇ ꯃꯤꯈꯜꯗ ꯃꯥꯏ ꯄꯥꯛꯂꯛꯂꯕ ꯃꯇꯨꯡꯗ MLAꯁꯤꯡ ꯂꯣꯛ ꯁꯚꯥꯗ ꯇ꯭ꯔꯦꯅꯤꯡ ꯆꯠꯈꯤꯕ ꯃꯇꯝꯗ ꯄꯥꯔꯂꯥꯃꯦꯟꯠꯀꯤ ꯃ꯭ꯌꯨꯖꯤꯌꯝ ꯌꯦꯡꯈꯤ꯫ ꯃꯁꯤꯒꯤ ꯃꯇꯨꯡꯗ ꯑꯦꯁꯦꯝꯕ꯭ꯂꯤꯒꯤ ꯁ꯭ꯄꯤꯀꯔ ꯑꯣꯏꯔꯕ ꯃꯇꯨꯡꯗꯒꯤ ꯍꯥꯟꯅꯒꯤ ꯁ꯭ꯄꯤꯀꯔ TH ꯂꯣꯀꯦꯁꯣꯔꯅ ꯑꯔꯤꯕ ꯑꯦꯁꯦꯝꯕ꯭ꯂꯤꯒꯤ ꯂꯝ ꯀꯟꯗꯨꯅ ꯂꯩꯔꯝꯈꯤ꯫ ꯃꯁꯤꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃ꯭ꯌꯨꯖꯤꯌꯝ ꯑꯃꯗꯤ ꯑꯥꯔꯠꯁ ꯀ꯭ꯔꯥꯐꯠ ꯂꯤꯡꯈꯤꯕ ꯅꯨꯃꯤꯠ ꯏꯪ 1948ꯒꯤ ꯑꯣꯛꯇꯣꯕꯔ ꯅꯨꯃꯤꯠ 18ꯗ ꯍꯧꯈꯤꯕ ꯅꯨꯃꯤꯠ ꯑꯗꯨ ꯂꯧꯔꯒ ꯃ꯭ꯌꯨꯖꯤꯌꯝ ꯑꯁꯤ ꯑꯥꯔꯠꯁ ꯀ꯭ꯔꯥꯐꯠ ꯂꯤꯡꯈꯤꯕꯅꯤ ꯍꯥꯏꯈꯤ꯫ ꯃ꯭ꯌꯨꯖꯤꯌꯝ ꯑꯃꯗꯤ ꯑꯥꯔꯠꯁ ꯀ꯭ꯔꯥꯐꯠ ꯑꯁꯤ ꯃꯇꯝ ꯀꯨꯏꯅ ꯍꯤꯡꯅꯕ ꯁ꯭ꯇꯥꯐ ꯃꯁꯤꯡ ꯍꯦꯟꯒꯠꯍꯟꯗꯨꯅ ꯕꯖꯦꯠꯇ ꯁꯦꯜ ꯌꯧꯍꯟꯅꯅꯕ ꯇꯧꯈꯤ꯫ ꯃꯍꯥꯛꯅ ꯃꯈꯥ ꯇꯥꯔꯗꯨꯅ ꯃꯅꯤꯄꯨꯔ ꯑꯦꯁꯦꯝꯕ꯭ꯂꯤ ꯑꯁꯤ ꯏꯪ 1948ꯒꯤ ꯑꯣꯛꯇꯣꯕꯔ 18 ꯑꯁꯤ ꯃꯅꯤꯄꯨꯔꯒꯤ ꯄꯣꯂꯤꯇꯤꯀꯦꯜ ꯍꯤꯁꯇꯣꯔꯤꯗ ꯀꯥꯎꯕ ꯌꯥꯔꯣꯏ꯫ ꯃꯇꯝ ꯑꯗꯨꯒꯤ ꯃꯍꯥꯔꯥꯖ ꯕꯨꯙꯆꯟꯗ꯭ꯔꯅ ꯃꯅꯤꯄꯨꯔꯒꯤ ꯅꯤꯡꯊꯧ ꯑꯣꯏꯔꯒ MK ꯄ꯭ꯔꯤꯌꯣꯕ꯭ꯔꯇꯅ ꯑꯍꯥꯟꯕ ꯆꯤꯐ ꯃꯤꯅꯤꯁꯇꯔ ꯑꯃꯗꯤ TC ꯇꯤꯌꯥꯝꯈꯥꯅ ꯁ꯭ꯄꯤꯀꯔ ꯑꯣꯏꯗꯨꯅ ꯁꯥꯎꯊ ꯏꯁ ꯑꯦꯁꯤꯌꯥ ꯂꯩꯕꯥꯛꯇ ꯗꯦꯃꯣꯀ꯭ꯔꯦꯁꯤꯒꯤ ꯑꯍꯥꯟꯕ ꯂꯩꯉꯥꯛ ꯍꯧꯗꯣꯛꯈꯤ ꯍꯥꯏꯔꯤ꯫ ꯉꯁꯤꯒꯤ ꯊꯧꯔꯝ ꯑꯁꯤꯗ ꯍꯥꯟꯅꯒꯤ ꯁ꯭ꯄꯤꯀꯔ MLA Thokchom Lokeshwar, ꯂꯝꯂꯥꯏ ꯀꯦꯟꯗ꯭ꯔꯒꯤ MLA KH ꯏꯕꯣꯝꯆꯥꯅ ꯒꯦꯁ ꯑꯣꯐ ꯑꯣꯅꯔ ꯑꯃꯗꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁꯦꯀ꯭ꯔꯦꯇꯔꯤ ꯈꯔꯝ ꯃꯦꯘꯆꯟꯗ꯭ꯔꯅ ꯊꯧꯔꯝ ꯃꯄꯨ ꯑꯣꯏꯈꯤ꯫ ꯆꯤꯐ ꯒꯦꯁ ꯑꯃꯁꯨꯡ ꯑꯣꯅꯔꯅ ꯃꯅꯤꯄꯨꯔꯒꯤ ꯃꯅꯤꯄꯨꯔꯤ ꯑꯦꯁꯦꯝꯕ꯭ꯂꯤ ꯃ꯭ꯌꯨꯖꯤꯌꯝꯁ ꯑꯃꯗꯤ ꯑꯥꯔꯠꯁ ꯀ꯭ꯔꯥꯐꯠꯀꯤ ꯆꯍꯤ 4 ꯁꯨꯕꯒꯤ ꯐꯥꯎꯟꯗꯦꯁꯟ ꯗꯦꯒꯤ ꯁꯣꯚꯦꯅꯤꯌꯔꯁꯨ ꯐꯪꯈꯤ꯫ ꯒꯦꯁ ꯑꯣꯐ ꯑꯣꯅꯔ ꯑꯣꯏꯈꯤꯕ ꯇꯤ.ꯑꯩꯆ. ꯂꯣꯀꯦꯁꯣꯔꯅ ꯐꯣꯡꯗꯣꯛꯈꯤꯕꯗ, ꯃꯍꯥꯛꯅ ꯁ꯭ꯄꯤꯀꯔ ꯑꯣꯏꯔꯤꯉꯩꯗ ꯍꯥꯟꯅꯒꯤ ꯑꯦꯁꯦꯝꯕ꯭ꯂꯤꯒꯤ ꯂꯝ ꯀꯜꯂꯝꯕꯅꯤ ꯍꯥꯏꯈꯤꯕꯒ ꯂꯣꯏꯅꯅ ꯍꯥꯟꯅꯒꯤ ꯁ꯭ꯄꯤꯀꯔ ꯋꯥꯏ. ꯈꯦꯝꯆꯥꯟꯅ ꯑꯔꯤꯕ ꯑꯦꯁꯦꯝꯕ꯭ꯂꯤꯕꯨ ꯃ꯭ꯌꯨꯖꯤꯌꯝ ꯑꯃꯗꯤ ꯑꯥꯔꯀꯥꯏꯚꯁ ꯑꯣꯏꯍꯟꯕꯗ ꯊꯥꯒꯠꯈꯤ꯫ ꯄ꯭ꯔꯁꯤꯗꯦꯟꯠ ꯑꯣꯏꯈꯤꯕꯗ ꯀꯦ. ꯃꯦꯘꯆꯟꯗ꯭ꯔꯅ ꯍꯥꯏꯈꯤꯕꯗ, ꯃꯊꯪ ꯆꯍꯤ ꯏꯪ 2023ꯒꯤ ꯃꯉꯥꯁꯨꯕ ꯐꯥꯎꯟꯗꯦꯁꯟ ꯗꯦ ꯑꯁꯤ ꯑꯦꯁꯦꯝꯕ꯭ꯂꯤꯒꯤ ꯆꯍꯤ 75 ꯁꯨꯕꯅꯤꯅ ꯄ꯭ꯂꯥꯇꯤꯅꯝ ꯁꯦꯂꯦꯕ꯭ꯔꯦꯁꯟ ꯑꯣꯏꯅ ꯆꯥꯎꯅ ꯄꯥꯡꯊꯣꯛꯅꯕ ꯂꯣꯛ ꯁꯚꯥꯒꯤ ꯁ꯭ꯄꯤꯀꯔ ꯑꯃꯗꯤ ꯅꯣꯔꯊ ꯏꯁ꯭ꯠ ꯁ꯭ꯇꯦꯠꯁꯤꯡꯁꯨ ꯏꯟꯚꯥꯏꯠ ꯇꯧꯒꯅꯤ ꯍꯥꯏꯈꯤ꯫ ꯊꯧꯔꯝ ꯑꯁꯤꯗ ꯍꯥꯟꯅꯒꯤ ꯑꯥꯔꯠ ꯑꯦꯟꯗ ꯀꯜꯆꯔꯒꯤ ꯗꯥꯏꯔꯦꯛꯇꯔ ꯀꯦ. ꯁꯣꯕꯤꯇꯥꯅ "Significance of Museum in Our Society" ꯍꯥꯏꯕ ꯍꯤꯔꯝꯗ ꯋꯥ ꯉꯥꯡꯈꯤ ꯍꯥꯏꯗꯨꯅꯁꯨ ꯄꯥꯎꯁꯤꯅ ꯃꯈꯥ ꯇꯥꯅꯁꯨ ꯐꯣꯡꯗꯣꯔꯛꯂꯤ꯫ ꯑꯇꯣꯞꯄ ꯄꯥꯎ ꯑꯃꯅ, ꯀꯩꯊꯦꯜꯗ ꯏꯔꯥꯡ ꯁꯥꯒꯠꯄꯒꯤ ꯃꯍꯨꯠꯇ ꯅꯨꯄꯤ ꯀꯩꯊꯦꯜꯒꯤ ꯐꯤꯕꯝ ꯐꯒꯠꯅꯕ ꯐꯤꯔꯦꯞ ꯂꯧꯃꯤꯟꯅꯁꯤ꯫ ꯔꯥꯅꯤ꯫ ꯈ꯭ꯋꯥꯏꯔꯝꯕꯟ ꯅꯨꯄꯤ ꯀꯩꯊꯦꯜ ꯁꯤꯟꯐꯝ ꯑꯃꯗꯤ ꯁꯛꯇꯝ ꯀꯟꯕ ꯂꯨꯞꯀꯤ ꯖꯦꯅꯔꯦꯜ ꯁꯦꯀ꯭ꯔꯦꯇꯔꯤ ꯊꯤꯡꯉꯨꯖꯝ ꯑꯣꯡꯕꯤ ꯔꯥꯅꯤ ꯗꯦꯕꯤꯅ ꯍꯥꯏꯈ꯭ꯔꯦ, ꯍꯧꯖꯤꯛ ꯀꯩꯊꯦꯜ ꯑꯁꯤꯗ ꯃꯁꯤ ꯃꯁꯤꯗ ꯏꯔꯥꯡ ꯁꯥꯒꯠꯂꯛꯂꯤ꯫ ꯀꯩꯊꯦꯜ ꯑꯁꯤ ꯁꯥꯕ ꯂꯣꯏꯗꯨꯅ ꯏꯪ 2010ꯒꯤ ꯅꯕꯦꯝꯕꯔꯗ ꯍꯣꯡꯖꯤꯜꯂꯛꯄ ꯃꯇꯝ ꯑꯁꯤꯗꯒꯤ ꯍꯧꯖꯤꯛ ꯐꯥꯎꯕꯗ ꯅꯣꯡꯃ ꯅꯣꯡꯃꯒꯤ ꯁꯤꯊꯔꯛꯂꯤ꯫ ꯃꯔꯝꯗꯤ ꯀꯩꯊꯦꯜ ꯑꯁꯤꯒꯤ ꯑꯀꯣꯏꯕꯗ ꯁ꯭ꯇ꯭ꯔꯤꯠ ꯚꯦꯟꯗꯔꯁꯤꯡꯅ ꯄꯣꯠ ꯌꯣꯟꯁꯤꯜꯂꯛꯄ ꯑꯗꯨꯗꯒꯤꯅꯤ꯫ ꯃꯗꯨꯒꯤ ꯃꯊꯛꯇ ꯆꯥꯎꯈꯠꯂꯛꯄ ꯑꯃꯗꯤ ꯃꯤꯁꯤꯡ ꯍꯦꯟꯒꯠꯂꯛꯄꯒꯤ ꯃꯇꯨꯡ ꯏꯟꯅ ꯑꯣꯟꯂꯥꯏꯟꯗ ꯄꯣꯠ ꯃꯌꯥꯝ ꯑꯃ ꯌꯣꯟꯁꯤꯜꯂꯛꯄꯅ ꯃꯔꯝ ꯑꯣꯏꯗꯨꯅ ꯑꯁꯨꯛꯀꯤ ꯃꯇꯤꯛ ꯀꯩꯊꯦꯜ ꯑꯁꯤ ꯁꯤꯊꯔꯛꯂꯤ꯫ ꯋꯥꯐꯝ ꯑꯁꯤꯡ ꯑꯁꯤ ꯏꯃꯥ ꯂꯩꯃꯔꯦꯜ ꯁꯤꯗꯕꯤ ꯀꯩꯊꯦꯜ ꯅꯝꯕꯔ 1ꯅ ꯄꯥꯡꯊꯣꯛꯄ ꯄꯥꯎꯃꯤꯁꯤꯡꯒ ꯎꯅꯕꯗ ꯔꯥꯅꯤꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯍꯥꯏꯈꯤꯕꯗ, ꯄꯨꯝꯅꯃꯛ ꯑꯁꯤꯒꯤ ꯃꯊꯛꯇ ꯅꯟ ꯃꯅꯤꯄꯨꯔꯤ ꯗꯨꯀꯥꯟꯁꯤꯡꯅ ꯂꯝꯗꯝ ꯑꯁꯤꯒꯤ ꯏꯌꯣꯡꯒꯤ ꯄꯣꯠꯊꯣꯛꯁꯤꯡ ꯌꯣꯟꯁꯤꯜꯂꯛꯂꯤ꯫ ꯃꯁꯤ ꯊꯤꯡꯅꯕ ꯒꯣꯚꯔꯟꯃꯦꯟꯠ ꯑꯃꯗꯤ ꯃꯔꯤ ꯂꯩꯅꯕ ꯗꯤꯄꯥꯔꯠꯃꯦꯟꯠꯇ ꯑꯀꯟꯕ ꯄ꯭ꯔꯦꯁꯔ ꯄꯤꯗꯨꯅ ꯂꯥꯛꯂꯤ꯫ ꯃꯔꯛ ꯑꯁꯤꯗ ꯀꯅꯥꯒꯨꯝꯕ ꯃꯤꯑꯣꯏ ꯈꯔꯅ ꯀꯩꯊꯦꯜ ꯑꯁꯤꯗ ꯃꯁꯥ ꯃꯁꯥꯒꯤ ꯏꯟꯇꯔꯦꯁ꯭ꯠ ꯅꯠꯇ꯭ꯔꯒꯅ ꯃꯤꯑꯣꯏ ꯈꯔꯗ ꯏꯟꯁꯤꯜꯂꯒ ꯑꯔꯥꯟꯕ ꯄ꯭ꯔꯆꯥꯔ ꯃꯌꯥꯝ ꯑꯃ ꯁꯟꯗꯣꯛꯇꯨꯅ ꯀꯔꯤꯁꯨ ꯈꯪꯖꯗꯕ ꯏꯃꯥ ꯏꯕꯦꯟꯁꯤꯡꯗ ꯏꯔꯥꯡ ꯁꯥꯒꯠꯍꯜꯂꯤ꯫ ꯏꯃꯣꯏꯅꯨ ꯏꯃꯥ ꯀꯩꯊꯦꯜ ꯅꯝꯕꯔ 2ꯒꯤ ꯑꯣꯏꯅ ꯇꯣꯉꯥꯟꯕ ꯂꯨꯞ ꯑꯃ ꯁꯦꯝꯂꯦ ꯍꯥꯏꯅ ꯐꯣꯡꯗꯣꯔꯛꯄꯁꯤ ꯂꯥꯏꯕꯛ ꯊꯤꯕꯅꯤ꯫ ꯍꯧꯖꯤꯛ ꯐꯥꯎꯕꯗ ꯀꯩꯊꯦꯜ ꯑꯁꯤꯗ ꯈ꯭ꯋꯥꯏꯔꯝꯕꯟ ꯅꯨꯄꯤ ꯀꯩꯊꯦꯜ ꯁꯤꯟꯐꯝ ꯑꯃꯗꯤ ꯁꯛꯇꯝ ꯀꯟꯕ ꯂꯨꯞ ꯑꯃꯗꯤ ꯅꯨꯄꯤ ꯀꯩꯊꯦꯜ ꯁꯦꯝꯒꯠ ꯁꯥꯒꯠꯄ ꯂꯨꯞꯅ ꯑꯉꯝꯕ ꯊꯧꯗꯥꯡ ꯂꯧꯗꯨꯅ ꯂꯥꯛꯂꯤ꯫ ꯃꯔꯛ ꯑꯁꯤꯗ ꯅꯧꯅ ꯁꯦꯝꯂꯤꯕ ꯂꯨꯞ ꯑꯁꯤꯅ ꯃꯔꯝ ꯆꯥꯗꯅ ꯕꯗꯅꯥꯝ ꯄꯤꯕ, ꯑꯔꯣꯟꯕ ꯑꯦꯖꯦꯟꯗꯥ ꯀꯌꯥꯅ ꯏꯃꯥꯁꯤꯡꯗ ꯁꯤꯡꯅꯔꯛꯄꯗꯒꯤ ꯀꯩꯊꯦꯜꯒꯤ ꯐꯤꯕꯝ ꯂꯨꯁꯤꯜꯂꯛꯄꯅ ꯏꯃꯥ ꯀꯩꯊꯦꯜꯒꯤ ꯐꯤꯕꯝ ꯀꯟꯅꯅꯕ ꯐꯤꯔꯦꯞ ꯂꯧꯔꯦ ꯍꯥꯏꯔꯛꯄ ꯑꯁꯤꯗ ꯍꯥꯏꯖꯅꯤꯡꯕꯗꯤ, ꯑꯔꯣꯟꯕ ꯑꯦꯖꯦꯟꯗꯥ ꯍꯥꯏꯔꯤꯕꯁꯤ ꯀꯔꯤꯅꯣ? ꯀꯩꯊꯦꯜꯒꯤ ꯆꯦꯟꯖ ꯆꯣꯡꯖꯔꯤꯕ ꯑꯁꯤꯒꯤ ꯃꯊꯛꯇ ꯃꯈꯣꯏꯅ ꯁꯤꯟꯅꯤꯡꯕ ꯃꯔꯥꯜꯁꯤ ꯀꯔꯤꯅꯣ? ꯃꯗꯨ ꯄꯨꯝꯅꯃꯛ ꯗꯣꯀꯨꯃꯦꯟꯒ ꯂꯣꯏꯅꯅ ꯄꯨꯊꯣꯛꯄꯤꯌꯨ꯫ ꯃꯤꯒꯤ ꯏꯖꯠ ꯁꯣꯛꯄ ꯌꯥꯕ ꯑꯃꯗꯤ ꯕꯗꯅꯥꯝ ꯄꯤꯕ ꯌꯥꯕ ꯊꯕꯛ ꯑꯃꯨꯛ ꯍꯟꯅ ꯇꯧꯕꯤꯒꯅꯨ ꯍꯥꯏꯅꯁꯨ ꯐꯣꯡꯗꯣꯛꯈꯤ ꯍꯥꯏꯔꯤ꯫ ꯑꯇꯣꯞꯄ ꯄꯥꯎ ꯑꯃꯅ ꯑꯃꯨꯛ ꯃꯦꯇꯥ ꯐꯥꯏꯅꯥꯟꯁꯇ ꯁꯤꯔꯛꯂꯤꯕ ꯃꯔꯥꯜꯁꯤꯡ ꯌꯨꯝꯐꯝ ꯌꯥꯎꯗꯕꯅꯤ꯫ ꯍꯧꯈꯤꯕ ꯊꯥ ꯑꯁꯤꯒꯤ 9ꯗ ꯃꯦꯇꯥ ꯐꯥꯏꯅꯥꯟꯁꯅ ꯃꯤꯌꯥꯝꯗꯒꯤ ꯌꯥꯝꯂꯕ ꯁꯦꯟꯐꯝ ꯈꯣꯝꯒꯠꯂꯒ ꯊꯣꯡ ꯂꯣꯟꯁꯤꯟꯗꯨꯅ ꯂꯩꯈ꯭ꯔꯦ ꯍꯥꯏꯅ ꯃꯤꯌꯥꯝꯅ ꯂꯥꯟꯅ ꯄꯥꯎ ꯁꯟꯗꯣꯛꯂꯤꯕꯁꯤ ꯌꯨꯝꯐꯝ ꯌꯥꯎꯗꯕꯅꯤ ꯍꯥꯏꯅ Merging Temerity Financials Group, Meta Finance Head Office ꯋꯥꯡꯈꯩ ꯀꯩꯊꯦꯜ ꯑꯁꯪꯕꯤꯒꯤ ꯃꯦꯅꯦꯖꯤꯡ ꯗꯤꯔꯦꯛꯇꯔꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯆꯦꯔꯣꯜ ꯑꯁꯤꯅ ꯃꯈꯥ ꯇꯥꯔꯤꯕꯗꯤ, ꯁꯒꯣꯜꯁꯦꯝ ꯁꯪꯒꯤꯇꯥ ꯗꯦꯕꯤ ꯍꯥꯟꯅꯒꯤ ꯁ꯭ꯇꯥꯐ ꯊꯧꯕꯥꯜ ꯑꯊꯣꯛꯄꯝ ꯑꯃꯗꯤ ꯍꯥꯟꯅ ꯑꯣꯐꯤꯁ ꯑꯁꯤꯒꯤ ꯁ꯭ꯇꯥꯐ ꯑꯣꯏꯔꯝꯕꯁꯤꯡꯅ ꯃꯈꯣꯏꯒ ꯂꯣꯏꯅꯔꯛꯄꯁꯤꯡꯅ ꯌꯨꯝꯐꯝ ꯌꯥꯎꯗꯕ ꯃꯑꯣꯡꯗ ꯄꯥꯎ ꯂꯥꯟꯅ ꯁꯟꯗꯣꯔꯛꯄ ꯑꯁꯤ ꯂꯥꯏꯕꯛ ꯊꯤꯕꯅꯤ ꯑꯃꯁꯨꯡ ꯀꯝꯄꯅꯤꯒꯤ ꯃꯥꯏꯀꯩꯗꯒꯤ ꯑꯣꯐꯤꯁ ꯊꯣꯡ ꯂꯣꯟꯈꯤꯕ ꯂꯩꯇꯦ꯫ ꯑꯣꯐꯤꯁꯀ ꯃꯔꯤ ꯂꯩꯅꯕ ꯁ꯭ꯀꯤꯝꯁꯤꯡ ꯂꯦꯞꯇꯅ ꯆꯠꯊꯔꯤ꯫ ꯊꯧꯕꯥꯜ ꯑꯣꯐꯤꯁꯀꯤ ꯑꯣꯏꯅ ꯁ꯭ꯀꯤꯝꯒꯤ ꯃꯦꯅꯦꯖꯔ, ꯂꯣꯟꯒꯤ ꯃꯦꯅꯦꯖꯔ ꯑꯃꯗꯤ HR manager ꯑꯃꯁꯨꯡ ꯃꯈꯣꯏꯒꯤ ꯃꯈꯥ ꯇꯝꯕ ꯁ꯭ꯇꯥꯐ ꯈꯔꯅ ꯌꯥꯝꯂꯕ ꯑꯣꯐꯤꯁꯀꯤ ꯄꯤꯈꯠꯐꯝ ꯊꯣꯛꯄ ꯁꯦꯟꯐꯝ ꯄꯤꯈꯠꯇꯅ ꯊꯣꯡ ꯂꯣꯟꯁꯤꯟꯗꯨꯅ ꯂꯩꯈꯤꯕꯗꯒꯤꯅꯤ꯫ ꯊꯧꯕꯥꯜ ꯑꯣꯐꯤꯁꯇꯅ ꯄꯥꯡꯊꯣꯛꯇꯅ ꯂꯩꯔꯤꯕ ꯁ꯭ꯀꯤꯝꯁꯤꯡ ꯋꯥꯡꯈꯩ ꯑꯣꯐꯤꯁꯅ ꯃꯇꯦꯡ ꯄꯥꯡꯗꯨꯅ ꯋꯥꯅ ꯍꯣꯠꯅꯗꯨꯅ ꯄꯥꯡꯊꯣꯛꯇꯨꯅ ꯂꯥꯛꯂꯤ꯫ ꯍꯥꯏꯔꯤꯕꯁꯤꯒꯤ ꯃꯇꯥꯡꯗ ꯃꯤꯑꯣꯏꯁꯤꯡ ꯑꯁꯤꯅ ꯁꯦꯡꯗꯣꯛꯀꯗꯕꯅꯤ꯫ ꯁꯦꯡꯗꯣꯛꯇꯕ ꯇꯥꯔꯕꯗꯤ ꯀꯝꯄꯅꯤ ꯑꯁꯤꯅ ꯃꯔꯥꯜ ꯁꯤꯔꯤꯕ ꯃꯤꯑꯣꯏꯁꯤꯡꯒꯤ ꯃꯊꯛꯇ ꯗꯤꯐꯦꯃꯦꯁꯟ ꯀꯦꯁ ꯂꯧꯈꯠꯄꯒ ꯂꯣꯏꯅꯅ ꯂꯤꯒꯦꯜ ꯁ꯭ꯇꯦꯞꯁꯤꯡ ꯂꯧꯈꯠꯂꯒꯅꯤ ꯍꯥꯏꯔꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯈꯥꯕꯩꯁꯣꯏꯗ ꯕꯪꯒ꯭ꯂꯥꯗꯦꯁꯤ ꯃꯨꯁꯂꯤꯝ ꯑꯃ ꯐꯥꯈꯤꯕꯗꯨꯒꯤ ꯃꯇꯥꯡꯗ KAACꯅ ꯋꯥꯐꯝ ꯀꯌꯥ ꯊꯝꯂꯛꯂꯤ꯫ ꯍꯧꯈꯤꯕ ꯑꯣꯛꯇꯣꯕꯔ ꯇꯥꯡ 7ꯀꯤ ꯄꯨꯡ 5:30ꯗ ꯈꯥꯕꯩꯁꯣꯏ ꯃꯃꯥꯡꯗꯒꯤ ꯕꯪꯒ꯭ꯂꯥꯗꯦꯁꯤ ꯃꯨꯁꯂꯤꯝ MD ꯑꯟꯋꯥꯔ ꯑꯦꯂꯥꯏꯁ ꯏꯊꯤꯝ ꯀꯧꯕ ꯃꯤꯑꯣꯏ ꯑꯃ ꯐꯥꯔꯦ ꯍꯥꯏꯅ ꯍꯥꯏꯕꯁꯤꯗ ꯃꯅꯤꯄꯨꯔ ꯂꯩꯉꯥꯛꯀꯤ ꯂꯨꯆꯤꯡꯕ ꯆꯤꯐ ꯃꯤꯅꯤꯁꯇꯔ N ꯕꯤꯔꯦꯟꯅ ꯍꯧꯈꯤꯕ ꯇꯥꯡ 16ꯇ ꯄ꯭ꯔꯦꯁ ꯃꯤꯠ ꯇꯧꯗꯨꯅ ꯂꯩꯕꯥꯛ ꯃꯤꯌꯥꯝꯗ ꯄꯤꯕ ꯄꯥꯎꯖꯦꯜ ꯌꯥꯝꯅ ꯃꯌꯦꯛ ꯁꯦꯡꯅ ꯍꯥꯏꯐꯝ ꯊꯣꯛꯄ ꯂꯨꯆꯤꯡꯕ ꯑꯃ ꯑꯣꯏꯕꯒꯤ ꯋꯥꯐꯝꯁꯤꯡ ꯊꯝꯕꯤꯈ꯭ꯔꯦ꯫ ꯃꯗꯨꯗꯤ ꯍꯥꯏꯔꯤꯕ MD ꯑꯟꯋꯥꯔ ꯍꯨꯁꯦꯟ ꯕꯪꯒ꯭ꯂꯥꯗꯦꯁꯤ ꯃꯅꯤꯄꯨꯔ ꯀꯥꯡꯄꯣꯛꯄꯤ ꯗꯤꯁꯇ꯭ꯔꯤꯛꯀꯤ ꯀꯂꯥꯄꯍꯥꯔꯗꯒꯤ ꯃꯥꯏꯂꯥ ꯗꯥꯖꯨ ꯀꯧꯕ ꯅꯦꯄꯥꯂꯤ ꯇ꯭ꯔꯛ ꯗ꯭ꯔꯥꯏꯚꯔꯁꯤꯅ ꯏꯪ 1990ꯗ ꯃꯥꯒꯤ ꯍꯦꯟꯗꯜꯃꯦꯟꯁ ꯑꯣꯏꯅ ꯃꯅꯤꯄꯨꯔꯗ ꯄꯨꯁꯤꯜꯂꯛꯄꯅꯤ꯫ ꯈꯥꯕꯩꯁꯣꯏꯒꯤ ꯃꯤꯑꯣꯏꯁꯤꯡꯅ ꯄꯨꯁꯤꯜꯂꯛꯄ ꯅꯠꯇꯦ꯫ ꯃꯇꯝ ꯈꯔꯒꯤ ꯃꯇꯨꯡꯗ ꯃꯥꯏꯂꯥ ꯗꯥꯖꯨꯅ ꯁꯤꯟꯕꯤꯔꯒ MD ꯑꯟꯋꯥꯔ ꯍꯨꯁꯦꯟꯕꯨ ꯏꯝꯐꯥꯜ ꯋꯦꯁ ꯃꯣꯇꯣꯔ ꯚꯤꯍꯤꯀꯜꯒꯤ ꯗ꯭ꯔꯥꯏꯚꯤꯡ ꯂꯥꯏꯁꯦꯟꯁ ꯁꯦꯝꯕꯤꯈꯤꯕ ꯂꯩꯐꯝꯅ ꯃꯤꯅꯨꯊꯣꯡ ꯍꯥꯇꯥ ꯒꯣꯂꯄꯇꯤ ꯃꯥꯏꯂꯥ ꯗꯥꯖꯨ ꯀꯅꯥꯅꯣ? ꯏꯂꯤꯒꯦꯜ ꯃꯥꯏꯒ꯭ꯔꯦꯟꯠ ꯆꯪꯂꯛꯄ ꯊꯤꯡꯅꯕ ꯃꯥꯎ ꯒꯦꯠ ꯑꯃꯗꯤ ꯃꯅꯤꯄꯨꯔꯒꯤ ꯑꯇꯩ ꯑꯇꯩ ꯃꯐꯝꯁꯤꯡꯗ ꯆꯦꯛ ꯄꯣꯁꯠ ꯀꯌꯥꯗ ꯒꯣꯚꯔꯟꯃꯦꯟꯠꯀꯤ ꯃꯦꯁꯤꯅꯔꯤ ꯀꯅꯥ ꯀꯅꯥ ꯂꯩ? ꯃꯈꯣꯏꯒꯤ ꯃꯊꯧ ꯀꯔꯤꯅꯣ? ꯑꯇꯝꯅꯅ ꯈꯥꯕꯩꯁꯣꯏꯗ ꯂꯩꯕ ꯃꯤꯑꯣꯏ ꯑꯃꯅ ꯃꯥꯏꯂꯥ ꯗꯥꯖꯨꯗ ꯂꯨꯄꯥ ꯄꯩꯁꯥ ꯄꯤꯔꯒ ꯀꯥꯎꯊꯣꯛꯂꯤꯕꯔꯥ? ꯄ꯭ꯔꯙꯥꯟꯅ ꯀꯝꯗꯧꯅ ꯔꯦꯁꯤꯗꯦꯟꯁꯤꯌꯦꯜ ꯁꯥꯔꯇꯤꯐꯤꯀꯦꯠ ꯄꯤꯔꯤꯕꯅꯣ? ꯃꯥꯕꯨ ꯀꯔꯤꯒꯤ YOSC ꯆꯪꯖꯐꯝ ꯄꯤꯔꯤꯕꯅꯣ? ꯃꯉꯣꯟꯗ ꯐꯥꯏꯅꯥꯟꯁꯤꯌꯦꯜ ꯏꯟꯚꯦꯁꯠꯃꯦꯟꯠ ꯀꯅꯥ ꯀꯅꯥꯅꯣ? ꯀꯔꯤꯒꯤꯅꯣ? ꯀꯔꯤꯒꯨꯝꯕ ꯊꯧꯗꯣꯛ ꯋꯥꯊꯣꯛ ꯈꯨꯗꯤꯡꯒꯤ ꯃꯩꯇꯩ ꯄꯥꯉꯜ ꯀꯝꯃꯨꯅꯤꯇꯤꯗ ꯇꯥꯏꯅꯔꯒꯗ꯭ꯔꯥ ꯍꯥꯏꯅ ꯈꯣꯃꯤꯗꯣꯛ ꯑꯦꯊꯂꯦꯇꯤꯛꯁ ꯑꯦꯟ ꯁ꯭ꯄꯣꯔꯇꯤꯡ ꯀ꯭ꯂꯕꯀꯤ ꯁꯦꯀ꯭ꯔꯦꯇꯔꯤ MD Akbar ꯁꯅꯤꯒꯤ ꯆꯦꯔꯣꯜ ꯑꯃꯅ ꯍꯪꯂꯛꯂꯤ꯫ MD Anwar Hussain alias ꯏꯊꯦꯝ ꯈꯨꯔꯥꯏ ꯀꯣꯟꯁꯝ ꯂꯩꯀꯥꯏꯒꯤ YOSCꯒꯤ ꯄ꯭ꯂꯦꯒ꯭ꯔꯥꯎꯟꯗꯒꯤ ꯁꯔꯨꯛ ꯑꯃꯗ ꯚꯔꯥꯗ ꯂꯩꯗꯨꯅ ꯃꯍꯥꯛ ꯁ꯭ꯀ꯭ꯔꯦꯞꯀꯤ ꯕꯤꯖꯤꯅꯦꯁ ꯇꯧꯗꯨꯅ ꯂꯩꯕꯅꯤ꯫ ꯃꯥꯒꯤ ꯕꯤꯖꯤꯅꯦꯁ ꯑꯁꯤꯗ ꯑꯅꯛꯄꯗ ꯂꯩꯕ ꯃꯤꯑꯣꯏ ꯈꯔꯅ ꯐꯥꯏꯅꯥꯟꯁꯤꯌꯦꯜ ꯏꯟꯚꯦꯁꯠꯃꯦꯟꯠ ꯇꯧꯕꯤꯕꯅꯤ꯫ ꯂꯝꯗꯝ ꯑꯁꯤꯒꯤ ꯅꯨꯄꯤ ꯂꯧꯕ ꯕꯤꯖꯤꯅꯦꯁ ꯇꯧꯕ ꯀꯌꯥ ꯑꯁꯤ ꯇꯞꯅ ꯌꯥꯏ꯫ ꯃꯍꯥꯛꯄꯨ ꯃꯇꯧ ꯀꯔꯝꯅ ꯂꯝꯗꯝꯁꯤꯗ ꯀꯅꯥꯅ ꯀꯔꯤꯒꯤ ꯄꯨꯁꯤꯜꯂꯛꯄ ꯑꯃꯗꯤ ꯗꯔꯀꯥꯔ ꯂꯩꯕ ꯆꯦ ꯈꯨꯗꯤꯡꯃꯛ ꯅꯤꯡꯊꯤꯅ ꯀꯨꯞꯅ ꯚꯦꯔꯤꯐꯤꯀꯦꯁꯟ ꯇꯧꯗ꯭ꯔꯤꯉꯩꯗ ꯀꯔꯤꯒꯤ ꯍꯦꯛꯇ ꯄꯤꯕꯤꯔꯤꯕꯅꯣ? ꯃꯍꯥꯛꯀꯨꯝꯕ ꯀꯌꯥꯝ ꯂꯩꯔꯝꯒꯗꯒꯦ ꯍꯥꯏꯕꯁꯤ ꯈꯪꯗꯣꯛꯅꯕ ꯃꯁꯥꯗ ꯅꯠꯇ꯭ꯔꯒꯅ ꯑꯇꯩ ꯑꯇꯩ ꯃꯐꯝꯁꯤꯡꯗ ꯂꯣꯠꯇꯨꯅ ꯂꯩꯔꯤꯕ ꯀꯌꯥꯕꯨꯁꯨ ꯊꯤꯗꯣꯛꯄ ꯃꯊꯧ ꯇꯥꯔꯤ꯫ ꯂꯣꯏꯅꯅ ꯚꯔꯥ ꯁꯥꯜꯂꯤꯕ ꯃꯤꯑꯣꯏꯁꯤꯡꯅꯁꯨ ꯉꯁꯤꯗꯒꯤ ꯚꯦꯔꯤꯐꯤꯀꯦꯁꯟ ꯇꯧꯕꯤꯔꯒ ꯃꯔꯤ ꯂꯩꯅꯕ ꯂꯣꯏꯁꯪꯗ ꯄꯥꯎ ꯐꯥꯎꯕꯤꯗꯨꯅ ꯃꯇꯦꯡ ꯄꯥꯡꯁꯤꯟꯅꯅꯕ ꯍꯣꯠꯅꯔꯁꯤ꯫ ꯃꯅꯤꯄꯨꯔ ꯀꯟꯁꯤ, CMꯒꯤ ꯑꯐꯕ ꯊꯕꯛ ꯁꯧꯒꯠꯃꯤꯟꯅꯁꯤ꯫ ꯃꯅꯤꯄꯨꯔ ꯒꯣꯚꯔꯟꯃꯦꯟꯠꯅ ꯃꯇꯝ ꯃꯇꯝꯒꯤ ꯂꯧꯈꯠꯂꯛꯄ ꯑꯐꯕ ꯃꯅꯤꯄꯨꯔ ꯈꯨꯟꯅꯥꯏ ꯑꯃꯒꯤꯗꯃꯛ ꯂꯝꯗꯝꯁꯤꯗ ꯂꯩꯔꯤꯕ ꯃꯤꯇꯩ ꯄꯥꯉꯜ ꯐꯨꯔꯨꯞꯅ ꯁꯧꯒꯠꯇꯨꯅ ꯂꯥꯛꯈꯤ꯫ ꯍꯧꯖꯤꯛꯁꯨ ꯁꯧꯒꯠꯂꯤ, ꯃꯇꯨꯡꯗꯁꯨ ꯁꯧꯒꯠꯈꯤꯒꯅꯤ꯫ ꯃꯁꯤ ꯇꯧꯗꯕ ꯌꯥꯗ꯭ꯔꯕ ꯊꯕꯛ ꯑꯃꯅꯤ꯫ ꯅꯪꯒꯤ ꯅꯃꯥ ꯂꯩꯕꯥꯛꯀꯤ ꯅꯊꯋꯥꯏ ꯐꯥꯎꯕ ꯀꯠꯂꯨ꯫ ꯃꯄꯨꯒꯤ ꯑꯐꯕ ꯄꯥꯎꯇꯥꯛ ꯂꯩꯔꯤ꯫ ꯃꯍꯩ ꯐꯪꯒꯗꯕ ꯃꯁꯤꯗꯒꯤ ꯃꯩꯇꯩ ꯄꯥꯉꯜ ꯐꯨꯔꯨꯞꯅ ꯃꯥꯏ ꯂꯩꯊꯣꯛꯐꯝ ꯊꯣꯛꯇꯦ, ꯂꯩꯊꯣꯛꯂꯣꯏ꯫ ꯍꯟꯗꯛꯀꯤ ꯇꯥꯟꯖꯥ ꯆꯤꯐ ꯃꯤꯅꯤꯁꯇꯔꯅ ꯌꯥꯝꯅ ꯂꯨꯝꯅ ꯂꯧꯕꯤꯔꯤꯕ ꯇꯉꯥꯏ ꯐꯗꯕ ꯊꯕꯛꯁꯤꯡ ꯂꯧꯈꯠꯂꯛꯄꯗ ꯃꯩꯇꯩ ꯄꯥꯉꯜ ꯀꯝꯃꯨꯅꯤꯇꯤꯅ ꯑꯉꯝꯕ ꯇꯦꯡꯕꯥꯡ ꯄꯥꯡꯖꯒꯦ, ꯂꯣꯏꯅꯅ ꯃꯔꯛꯇ ꯂꯦꯞꯊꯣꯛꯄꯤꯒꯅꯨ꯫ ꯐꯨꯔꯨꯞ ꯈꯨꯗꯤꯡꯒꯤ ꯏꯂꯤꯒꯦꯜ ꯑꯣꯏꯕ ꯃꯤꯑꯣꯏꯁꯤꯡ ꯀꯨꯞꯅ ꯊꯤꯗꯣꯛꯄꯤꯌꯨ ꯍꯥꯏꯔꯤ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ ꯈꯗꯤꯒꯤ ꯂꯦꯡꯗꯕ ꯃꯦꯂꯥ ꯌꯣꯟꯐꯝꯒꯤ ꯃꯐꯝ ꯍꯦꯟꯒꯠꯅꯕ ꯄ꯭ꯔꯥꯏꯝ ꯃꯤꯅꯤꯁꯇꯔꯗ ꯃꯦꯃꯣꯔꯦꯟꯗꯝ ꯊꯥꯈ꯭ꯔꯦ꯫ ꯃꯇꯝ ꯀꯨꯏꯅꯗꯒꯤ ꯇꯥꯟꯗꯨꯅ ꯂꯥꯛꯄ ꯂꯦꯡꯗꯕ ꯃꯦꯂꯥ ꯇꯧꯐꯝ ꯌꯣꯟꯐꯝ ꯏꯝꯐꯥꯜ ꯏꯁꯀꯤ ꯅ꯭ꯌꯨ ꯆꯦꯛꯀꯣꯟꯗ ꯂꯤꯡꯕꯤꯅꯕ ꯄꯥꯟꯗꯝꯗ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯗ ꯄꯣꯁꯠ ꯑꯣꯐꯤꯁꯀꯤ ꯈꯨꯠꯊꯥꯡꯗ ꯃꯦꯃꯣꯔꯦꯟꯗꯝ ꯊꯥꯈ꯭ꯔꯦ ꯍꯥꯏꯅ ꯍꯦꯟꯂꯨꯝꯁ ꯄ꯭ꯔꯃꯣꯁꯟ ꯀꯥꯎꯟꯁꯤꯜ ꯃꯅꯤꯄꯨꯔꯒꯤ ꯄ꯭ꯔꯁꯤꯗꯦꯟꯠ ꯆꯤꯡꯇꯝ ꯂꯨꯋꯥꯡꯅ ꯊꯥꯗꯣꯔꯛꯄ ꯆꯦꯔꯣꯜ ꯑꯃꯅ ꯍꯥꯏꯔꯤ꯫ ꯃꯅꯤꯄꯨꯔ ꯂꯩꯉꯥꯛꯅ ꯆꯍꯤ 10ꯒꯤ ꯃꯃꯥꯡꯗ ꯀꯃꯔꯁ ꯑꯃꯁꯨꯡ ꯏꯟꯗꯁꯇ꯭ꯔꯤ ꯂꯣꯏꯁꯪꯗ 2.26 ꯑꯦꯀꯔꯒꯤ ꯂꯝ ꯄꯤꯗꯨꯅ ꯏꯝꯐꯥꯜꯒꯤ ꯅ꯭ꯌꯨ ꯆꯦꯛꯀꯣꯟꯗ ꯈꯥꯖꯤꯟꯗꯨꯅ ꯊꯝꯈ꯭ꯔꯕꯅꯤ꯫ ꯃꯁꯤꯗ ꯄꯔꯃꯤꯅꯦꯟꯠ ꯑꯦꯛꯖꯤꯕꯤꯁꯟꯁ ꯇ꯭ꯔꯦꯗ ꯇꯧꯅꯕꯒꯤꯗꯃꯛ ꯄꯤꯈꯤꯕꯅꯤ꯫ ꯑꯗꯨꯕꯨ ꯂꯥꯏꯕꯛ ꯊꯤꯕꯗꯤ ꯉꯁꯤ ꯐꯥꯎꯕꯗ ꯑꯁꯦꯡꯕ ꯊꯕꯛ ꯑꯃꯠꯇ ꯂꯧꯈꯠꯇꯅ ꯊꯝꯕꯤꯕꯒꯤꯗꯃꯛ ꯄ꯭ꯔꯥꯏꯝ ꯃꯤꯅꯤꯁꯇꯔꯗ ꯃꯌꯦꯛ ꯁꯦꯡꯅ ꯈꯪꯍꯟꯈꯤꯕꯅꯤ꯫ ꯍꯦꯟꯂꯨꯝꯁ, ꯍꯦꯟꯗꯤꯀ꯭ꯔꯥꯐ, ꯈꯥꯗꯤ ꯅꯨꯡꯁꯤꯖꯕ ꯄ꯭ꯔꯥꯏꯝ ꯃꯤꯅꯤꯁꯇꯔ ꯃꯣꯗꯤꯅ ꯑꯁꯦꯡꯕ ꯊꯕꯛ ꯂꯧꯈꯠꯄꯤꯔꯛꯀꯅꯤ ꯍꯥꯏꯅ ꯊꯥꯖꯩ ꯍꯥꯏꯔꯤ ꯍꯥꯏꯅꯁꯨ ꯄꯥꯎ ꯑꯁꯤꯗ ꯐꯣꯡꯗꯣꯔꯛꯂꯤ꯫ ꯑꯃꯔꯣꯝꯗꯅ ꯑꯅꯧꯕ ꯂꯦꯇꯔ ꯍꯦꯗ, ꯁꯤꯜ ꯑꯃꯗꯤ ꯔꯤꯁꯤꯞ ꯈꯨꯗꯛꯇꯒꯤ ꯆꯠꯅꯔꯦ꯫ ꯆꯍꯤꯁꯤꯒꯤ ꯑꯣꯛꯇꯣꯕꯔ 16ꯇ ꯅꯧꯅ ꯁꯦꯝꯂꯒ 19ꯁꯨꯕ ꯐꯦꯗꯔꯦꯜ ꯑꯦꯛꯖꯤꯀ꯭ꯌꯨꯇꯤꯚ ꯀꯥꯎꯟꯁꯤꯜ 2022-23ꯒꯤ ꯑꯣꯐꯤꯁ ꯕꯦꯌꯔꯁꯤꯡꯅ ꯋꯥꯁꯛ ꯂꯧꯈ꯭ꯔꯕ ꯃꯇꯨꯡꯗ ꯈꯨꯗꯛꯇꯒꯤ MSFꯀꯤ 18ꯁꯨꯕ ꯐꯦꯗꯔꯦꯜ ꯑꯦꯛꯖꯤꯀ꯭ꯌꯨꯇꯤꯚ ꯀꯥꯎꯟꯁꯤꯜ 2021-2022 ꯗꯤꯖꯣꯜꯚ ꯇꯧꯈꯤꯕꯒ ꯂꯣꯏꯅꯅ ꯍꯥꯟꯅ ꯆꯠꯅꯔꯝꯕ ꯔꯤꯁꯤꯞ, ꯁꯤꯜ ꯑꯃꯗꯤ ꯂꯦꯇꯔ ꯍꯦꯗꯅꯆꯤꯡꯕ ꯉꯁꯤꯗꯒꯤ ꯆꯠꯅꯔꯔꯣꯏ ꯍꯥꯏꯅ ꯃꯅꯤꯄꯨꯔꯤ ꯁ꯭ꯇꯨꯗꯦꯟꯠꯁ ꯐꯦꯗꯔꯦꯁꯟ, MSF ꯍꯦꯗ ꯑꯣꯐꯤꯁꯀꯤ ꯖꯦꯅꯔꯦꯜ ꯁꯦꯀ꯭ꯔꯦꯇꯔꯤ ꯔꯣꯖꯤꯠ ꯇꯦꯛꯆꯝꯒꯤ ꯆꯦꯔꯣꯜ ꯑꯃꯅ ꯍꯥꯏꯔꯤ꯫ MSFꯀꯤ 19ꯁꯨꯕ ꯐꯦꯗꯔꯦꯜ ꯑꯦꯛꯖꯤꯀ꯭ꯌꯨꯇꯤꯚ ꯀꯥꯎꯟꯁꯤꯜ 2022-23ꯒꯤ ꯑꯣꯏꯅ ꯅꯧꯅ ꯂꯦꯇꯔ ꯍꯦꯗ, ꯁꯤꯜ ꯑꯃꯗꯤ ꯔꯤꯁꯤꯞ ꯉꯁꯤꯗꯒꯤ ꯆꯠꯅꯔꯦ꯫ ꯂꯣꯏꯅꯅ MSF ꯃꯌꯥꯏ ꯂꯣꯏꯁꯪꯅ ꯋꯥꯁꯛ ꯂꯧꯈꯤꯕ ꯅꯨꯃꯤꯠꯇ ꯅꯧꯅ ꯏꯂꯦꯛꯇꯦꯗ ꯑꯣꯏꯔꯕ ꯄ꯭ꯔꯁꯤꯗꯦꯟꯠ ꯃꯥꯏꯕꯝ ꯖꯨꯂꯦꯁꯅ ꯐꯣꯡꯗꯣꯛꯈꯤꯕꯗ, ꯂꯤꯁꯥꯡꯁꯤꯠꯅ MSFꯀꯤ ꯑꯩꯈꯣꯏ ꯂꯥꯏꯔꯤꯛ ꯅꯤꯡꯊꯤꯅ ꯇꯝꯁꯤ ꯍꯥꯏꯕ ꯑꯦꯀꯥꯗꯃꯤꯛ ꯀꯦꯝꯄꯦꯟꯒꯤ ꯃꯈꯥꯗ ꯂꯝꯗꯝ ꯑꯁꯤꯒꯤ ꯂꯩꯉꯥꯛꯀꯤ ꯃꯍꯩꯔꯣꯏꯁꯪꯁꯤꯡ ꯌꯥꯎꯅ ꯄ꯭ꯔꯥꯏꯚꯦꯠ ꯁ꯭ꯀꯨꯜꯁꯤꯡ ꯑꯐꯕ ꯊꯥꯛꯇ ꯑꯣꯏꯔꯛꯍꯟꯅꯕꯒꯤ ꯋꯥꯈꯜꯂꯣꯟꯗ ꯌꯦꯡꯁꯤꯟꯕ, ꯂꯥꯏꯔꯤꯛ ꯇꯝꯅꯤꯡꯕ ꯑꯗꯨꯕꯨ ꯄꯩꯁꯥ ꯂꯩꯇꯕꯅ ꯇꯝꯕ ꯐꯪꯗ꯭ꯔꯤꯕ ꯃꯍꯩꯔꯣꯏꯁꯤꯡ ꯑꯃꯗꯤ ꯂꯩꯉꯥꯛꯅ ꯆꯠꯂꯤꯕ ꯑꯣꯛꯇꯣꯕꯔ 31 ꯐꯥꯎꯕ ꯃꯇꯝ ꯄꯤꯗꯨꯅ ꯔꯦꯁꯅꯦꯂꯥꯏꯖꯦꯁꯟ ꯇꯧꯒꯅꯤ ꯍꯥꯏꯔꯤꯕ ꯑꯁꯤ ꯀꯗꯥꯏ ꯐꯥꯎꯕ ꯃꯁꯤꯅ ꯁꯣꯠꯊꯗꯨꯅ ꯂꯩꯔꯤꯕ ꯃꯍꯩ ꯂꯣꯏꯁꯪꯁꯤꯡ ꯑꯁꯤ ꯀꯟꯕ ꯉꯝꯒꯅꯤ ꯍꯥꯏꯕꯅꯆꯤꯡꯕ ꯀꯌꯥ ꯁꯔꯚꯦ ꯇꯧꯗꯨꯅ ꯌꯦꯡꯁꯤꯟꯕ ꯑꯃꯗꯤ ꯀ꯭ꯔꯥꯏꯇꯦꯔꯤꯌꯥ ꯁꯨꯗꯅ ꯍꯥꯡꯗꯣꯛꯂꯤꯕ ꯁ꯭ꯀꯨꯜ ꯀꯣꯆꯤꯡ ꯁꯦꯟꯇꯔꯁꯤꯡ ꯀꯨꯞꯅ ꯌꯦꯡꯁꯤꯟꯕ ꯑꯁꯤꯅꯤ꯫ ꯃꯅꯤꯄꯨꯔꯤ ꯁ꯭ꯇꯨꯗꯦꯟꯠꯁ ꯐꯦꯗꯔꯦꯁꯟꯅ ꯑꯍꯥꯟꯕ ꯈꯣꯡꯊꯥꯡ ꯑꯣꯏꯅ ꯄꯥꯏꯈꯠꯂꯛꯀꯗꯧꯔꯤꯕ ꯑꯁꯤꯗ ꯏꯔꯝꯗꯝ ꯑꯁꯤꯒꯤ ꯂꯩꯕꯥꯛ ꯃꯤꯌꯥꯝꯅ ꯁꯧꯒꯠꯄꯤꯌꯨ, ꯅꯨꯡꯁꯤꯕꯤꯗꯨꯅ ꯅꯧꯅ ꯑꯣꯏꯔꯛꯂꯤꯕ ꯑꯣꯐꯤꯁ ꯕꯦꯌꯔꯁꯤꯡꯕꯨ ꯃꯇꯦꯡ ꯄꯥꯡꯕꯤꯌꯨ꯫ ꯃꯍꯩꯔꯣꯏ ꯂꯨꯞ ꯑꯁꯤꯅ ꯃꯍꯩꯔꯣꯏ ꯑꯃꯗꯤ ꯃꯤꯌꯥꯝꯒꯤꯗꯃꯛ ꯂꯦꯞꯇꯅ ꯍꯣꯠꯅꯗꯨꯅ ꯂꯥꯛꯄꯒꯨꯝ ꯃꯈꯥ ꯇꯥꯅꯁꯨ ꯃꯤꯌꯥꯝꯒꯤꯗꯃꯛ ꯑꯃꯗꯤ ꯑꯑꯣꯟꯕ ꯈꯨꯟꯅꯥꯏꯔꯣꯜ ꯑꯃ ꯁꯦꯝꯒꯠꯅꯕꯒꯤ ꯄꯥꯟꯗꯝꯗ ꯑꯗꯨꯃꯛ ꯂꯦꯞꯈꯤꯒꯅꯤ ꯍꯥꯏꯅ ꯂꯩꯕꯥꯛ ꯃꯤꯌꯥꯝ ꯈꯪꯅ ꯍꯥꯏꯖꯔꯤ ꯍꯥꯏꯔꯤ ꯍꯥꯏꯅ ꯄꯥꯎꯁꯤꯅ ꯃꯈꯥ ꯇꯥꯅ ꯄꯜꯂꯛꯂꯤ꯫ ꯃꯈꯥ ꯆꯠꯊꯔꯛꯄ ꯑꯣꯏꯅ ꯃꯥꯟꯅꯕ ꯄꯥꯎꯆꯦꯗꯒꯤ ꯑꯇꯣꯞꯄ ꯄꯥꯎ ꯑꯃꯅ, ꯇꯥꯃꯩ ꯑꯃꯗꯤ ꯇꯧꯁꯦꯝ ꯁꯕ ꯗꯤꯕꯤꯖꯟꯒꯤ PMGSYꯒꯤ ꯂꯝꯕꯤꯁꯤꯡ ꯌꯦꯡꯁꯤꯟꯈ꯭ꯔꯦ꯫ ꯇꯃꯦꯡꯂꯣꯡ ꯗꯤꯁꯇ꯭ꯔꯤꯛꯀꯤ ꯃꯅꯨꯡ ꯆꯟꯅ ꯂꯩꯕ ꯇꯥꯃꯩ ꯑꯃꯗꯤ ꯇꯧꯁꯦꯝ ꯁꯕ ꯗꯤꯕꯤꯖꯟꯒꯤ PMGSYꯒꯤ ꯂꯝꯕꯤꯁꯤꯡ RD and PR minister ꯌꯨꯝꯅꯥꯝ ꯈꯦꯝꯆꯥꯟ ꯁꯤꯡꯍꯅ ꯍꯛꯊꯦꯡꯅꯅ ꯆꯠꯇꯨꯅ ꯌꯦꯡꯁꯤꯟꯈ꯭ꯔꯦ꯫ ꯍꯧꯈꯤꯕ ꯇꯥꯡ 15ꯗꯒꯤ ꯍꯧꯅ ꯅꯨꯃꯤꯠ ꯅꯤꯅꯤ ꯆꯪꯅ ꯆꯠꯊꯈꯤꯕ ꯈꯣꯡꯆꯠ ꯑꯗꯨꯗ ꯃꯤꯅꯤꯁꯇꯔ ꯑꯋꯥꯡꯃꯧ ꯅ꯭ꯌꯨꯃꯥꯏ ꯑꯃꯗꯤ ꯗꯤꯄꯥꯔꯠꯃꯦꯟꯠꯀꯤ ꯑꯣꯐꯤꯁꯤꯌꯦꯜꯁꯤꯡꯁꯨ ꯂꯣꯏꯅꯈꯤ꯫ ꯑꯄꯨꯟꯕ ꯀꯤꯂꯣꯃꯤꯇꯔ ꯆꯥꯎꯔꯥꯛꯅ 191 ꯌꯦꯡꯁꯤꯟꯈꯤꯕ ꯌꯦꯡꯁꯤꯟ ꯈꯣꯡꯆꯠ ꯑꯗꯨꯗ ꯇꯥꯃꯩꯗꯒꯤ ꯀꯨꯏꯂꯣꯡ ꯄꯥꯔꯠ 1, ꯇꯥꯃꯩꯗꯒꯤ ꯀꯨꯏꯂꯣꯡ ꯄꯥꯔꯠ 2, ꯇꯥꯃꯩꯗꯒꯤ ꯀꯨꯏꯂꯣꯡ ꯄꯥꯔꯠ 3, ꯇꯥꯃꯩꯗꯒꯤ ꯀꯨꯏꯂꯣꯡ ꯄꯥꯔꯠ 4, ꯇꯥꯃꯩꯗꯒꯤ ꯀꯨꯏꯂꯣꯡ ꯄꯥꯔꯠ 5, ꯀꯨꯏꯂꯣꯡꯗꯒꯤ ꯑꯣꯜ ꯂꯦꯝꯇꯥ, ꯅ꯭ꯌꯨ ꯈꯨꯟꯄꯨꯡꯗꯒꯤ ꯗꯨꯅꯣꯡ, ꯗꯨꯀꯨꯏꯔꯝꯗꯒꯤ ꯕꯔꯥꯛ ꯕ꯭ꯔꯤꯖ ꯑꯃꯗꯤ ꯇꯧꯁꯦꯝ ꯕ꯭ꯂꯣꯛ ꯇꯥꯕ ꯂꯝꯕꯤ, ꯀꯇꯪꯗꯒꯤ ꯃꯒꯨꯂꯣꯡꯒꯤ ꯂꯝꯕꯤꯁꯤꯡ, ꯍꯂꯨꯀꯤ ꯇꯨꯔꯦꯜ ꯃꯊꯛꯇ ꯁꯥꯔꯤꯕ ꯕꯥꯏꯂꯦ ꯕ꯭ꯔꯤꯖꯀꯤ ꯐꯤꯕꯝꯁꯤꯡ ꯌꯦꯡꯁꯤꯟꯈꯤ꯫ ꯈꯣꯡꯆꯠ ꯑꯗꯨꯒ ꯃꯔꯤ ꯂꯩꯅꯅ ꯁꯦꯝꯂꯝꯂꯤꯕ ꯂꯝꯕꯤꯁꯤꯡꯒꯤ ꯐꯤꯕꯝꯁꯤꯡ ꯃꯤꯅꯤꯁꯇꯔꯅ ꯌꯦꯡꯁꯤꯟꯕꯒ ꯂꯣꯏꯅꯅ ꯂꯣꯏꯗ꯭ꯔꯤꯕ ꯂꯝꯕꯤꯒꯤ ꯁꯔꯨꯛꯁꯤꯡ ꯑꯊꯨꯕ ꯃꯇꯝꯗ ꯂꯣꯏꯁꯤꯟꯅꯅꯕ ꯄꯥꯎꯇꯥꯛ ꯄꯤꯈꯤ꯫ ꯈꯣꯡꯆꯠ ꯑꯗꯨꯒꯤ ꯃꯅꯨꯡ ꯆꯟꯅ ꯃꯐꯝ ꯀꯌꯥꯗ ꯈꯨꯟꯖꯥꯁꯤꯡꯅ ꯃꯤꯅꯤꯁꯇꯔꯕꯨ ꯇꯔꯥꯝꯅ ꯑꯣꯛꯈꯤ꯫ ꯃꯤꯅꯤꯁꯇꯔꯒꯤ ꯃꯥꯏꯀꯩꯗꯒꯤ ꯆꯤꯡꯒꯤ ꯃꯅꯨꯡ ꯍꯟꯖꯤꯟꯕ ꯃꯐꯝꯁꯤꯡꯗ ꯂꯩꯔꯤꯕ ꯈꯨꯟꯖꯥꯁꯤꯡꯒꯤ ꯆꯠꯊꯣꯛ ꯆꯠꯁꯤꯟ ꯇꯧꯕꯗ ꯈꯨꯗꯣꯡ ꯆꯥꯅꯅꯕ ꯂꯝꯕꯤꯁꯤꯡ ꯁꯦꯝꯖꯤꯟꯕ ꯃꯊꯧ ꯇꯥꯏ꯫ ꯃꯈꯥ ꯇꯥꯅꯁꯨ ꯈꯨꯗꯣꯡ ꯆꯥꯅꯅꯕ ꯂꯝꯕꯤꯁꯤꯡ ꯑꯁꯤꯒꯤ ꯐꯤꯕꯝ ꯑꯃꯨꯛ ꯌꯦꯡꯁꯤꯟꯒꯅꯤ ꯑꯃꯗꯤ ꯑꯇꯩ ꯗꯤꯁꯇ꯭ꯔꯤꯛꯁꯤꯡꯒꯤ ꯃꯐꯝꯁꯤꯡꯗ ꯂꯩꯔꯤꯕ PMGSYꯒꯤ ꯂꯝꯕꯤꯁꯤꯡ ꯃꯈꯥ ꯇꯥꯅ ꯌꯦꯡꯁꯤꯟꯒꯅꯤ ꯍꯥꯏꯈꯤ ꯍꯥꯏꯅꯁꯨ ꯄꯥꯎꯁꯤꯗ ꯐꯣꯡꯗꯣꯔꯛꯂꯤ꯫ ꯑꯇꯣꯞꯄ ꯄꯥꯎ ꯑꯃꯅ, ꯀꯣꯝꯔꯦꯗ ꯗꯤ ꯔꯥꯖꯥꯕꯨ CPIꯒꯤ ꯖꯦꯅꯔꯦꯜ ꯁꯦꯀ꯭ꯔꯦꯇꯔꯤ ꯑꯣꯏꯅ ꯈꯟꯈ꯭ꯔꯦ꯫ ꯁꯣꯠꯊꯔꯕ ꯃꯤꯌꯥꯝꯒꯤꯗꯃꯛ ꯂꯥꯟꯊꯦꯡꯅꯔꯒꯅꯤ, ꯗꯤ ꯔꯥꯖꯥ꯫ ꯉꯁꯤ ꯕꯤꯖꯌꯋꯥꯗꯥꯒꯤ SS convention ꯍꯣꯜꯗ ꯍꯧꯈꯤꯕ ꯑꯣꯛꯇꯣꯕꯔ ꯇꯥꯡ 14, ꯏꯪ 2022ꯗꯒꯤ ꯆꯠꯊꯔꯛꯄ 24ꯁꯨꯕ CPIꯒꯤ ꯅꯦꯁꯅꯦꯜ ꯀꯣꯡꯒ꯭ꯔꯦꯁꯀꯤ ꯂꯣꯏꯁꯤꯜꯂꯛꯄ ꯑꯣꯛꯇꯣꯕꯔ ꯇꯥꯡ 18ꯒꯤ ꯅꯨꯡꯊꯤꯜ ꯄꯨꯡ 4 ꯇꯥꯕꯗ ꯀꯣꯝꯔꯦꯗ ꯗꯤ ꯔꯥꯖꯥ ꯍꯥꯟꯅꯒꯤ ꯔꯥꯖ꯭ꯌ ꯁꯚꯥꯒꯤ ꯃꯦꯝꯕꯔꯕꯨ CPIꯒꯤ ꯖꯦꯅꯔꯦꯜ ꯁꯦꯀ꯭ꯔꯦꯇꯔꯤ ꯑꯣꯏꯅ ꯑꯃꯨꯛ ꯍꯟꯅ ꯌꯦꯠꯅꯕ ꯂꯩꯇꯅ ꯈꯟꯈ꯭ꯔꯦ꯫ ꯅꯦꯁꯅꯦꯜ ꯀꯥꯎꯟꯁꯤꯜ 130 ꯈꯟꯕꯒ ꯂꯣꯏꯅꯅ ꯅꯦꯁꯅꯦꯜ ꯑꯦꯛꯖꯤꯀ꯭ꯌꯨꯇꯤꯚ 28ꯁꯨ ꯈꯟꯈ꯭ꯔꯦ꯫ ꯁ꯭ꯇꯦꯠ 28 ꯑꯃꯁꯨꯡ ꯌꯨꯅꯤꯌꯟ ꯇꯦꯔꯤꯇꯣꯔꯤ ꯃꯥꯄꯟ ꯔꯤꯄ꯭ꯔꯖꯦꯟꯠ ꯇꯧꯗꯨꯅ ꯈꯜꯂꯕ ꯀꯥꯎꯟꯁꯤꯜ 130ꯒꯤ ꯃꯅꯨꯡꯗ ꯗꯣꯛꯇꯔ ꯑꯦꯝ ꯅꯥꯔꯥ, ꯀꯟꯇ꯭ꯔꯣꯜ ꯀꯃꯤꯁꯟ ꯃꯦꯝꯕꯔ ꯑꯣꯏꯅ ꯀꯣꯝꯔꯦꯗ ꯑꯦꯜ ꯊꯣꯏꯔꯦꯟ, ꯁ꯭ꯇꯦꯠ ꯁꯦꯀ꯭ꯔꯦꯇꯔꯤ CPI Manipur ꯑꯃꯁꯨꯡ ꯀꯣꯝꯔꯦꯗ ꯑꯦꯁ ꯃꯦꯝꯁꯅꯥ, ꯁ꯭ꯇꯦꯠ ꯑꯦꯛꯖꯤꯀ꯭ꯌꯨꯇꯤꯚ ꯃꯦꯝꯕꯔ CPI ꯃꯅꯤꯄꯨꯔꯕꯨꯁꯨ national council ꯃꯦꯝꯕꯔꯁꯤꯡ ꯑꯣꯏꯅ ꯈꯟꯈ꯭ꯔꯦ꯫ ꯉꯁꯤꯒꯤ ꯀꯣꯝꯔꯦꯗ ꯗꯤ ꯔꯥꯖꯥꯕꯨ ꯑꯃꯁꯨꯡ ꯁꯦꯟꯇ꯭ꯔꯦꯜ ꯁꯦꯀ꯭ꯔꯦꯇꯔꯤꯌꯦꯠ 11 ꯈꯟꯕ ꯐꯥꯎꯕ ꯃꯤꯔꯩꯕꯥꯛ 17ꯀꯤ ꯀꯝꯃꯨꯅꯤꯇꯤ ꯐ꯭ꯔꯦꯇꯔꯅꯦꯜꯁ ꯗꯦꯂꯤꯒꯦꯠꯁꯤꯡꯕꯨ ꯑꯣꯕꯖꯥꯔꯚ ꯇꯧꯗꯨꯅ ꯂꯩꯈꯤ꯫ ꯁꯦꯀ꯭ꯔꯦꯇꯔꯤꯌꯦꯠꯁ ꯈꯜꯂꯕꯁꯤꯡ ꯑꯗꯨꯗꯤ ꯀꯅꯝ ꯔꯥꯖꯦꯟꯗ꯭ꯔ, ꯅ꯭ꯌꯨ ꯁꯦꯀ꯭ꯔꯦꯇꯔꯤꯌꯦꯠꯁ ꯀꯦꯔꯦꯂꯥ, ꯑꯇꯨꯜ ꯀꯨꯃꯥꯔ ꯑꯟꯖꯟ, UP, Amarjeet Kaur, Delhi, K Narayan, AP, Balchandra ꯀꯉꯧ, ꯁꯦꯟꯇ꯭ꯔꯦꯜꯁ, ꯕꯤꯅꯣꯏ ꯕꯤꯁ꯭ꯋꯝ, MP, RS ꯄꯜꯂꯕ ꯁꯦꯟꯒꯨꯞꯇꯥ, WB, R ꯄꯟꯗꯥ, ꯑꯣꯗꯤꯁꯥ, SR ꯄꯥꯔꯥ, ꯁꯦꯟꯇꯔ, N ꯅꯥꯊ, ꯁꯦꯟꯇꯔ, ꯗꯤ ꯔꯥꯖꯥ ꯖꯦꯅꯔꯦꯜ ꯁꯦꯀ꯭ꯔꯦꯇꯔꯤꯅꯤ꯫ ꯀꯣꯝꯔꯦꯗ ꯗꯤ ꯔꯥꯖꯥꯕꯨ ꯁꯦꯀ꯭ꯔꯦꯇꯔꯤ ꯑꯣꯏꯅ ꯈꯜꯂꯛꯄꯗ ꯃꯍꯥꯛꯅ ꯑꯔꯣꯏꯕ ꯊꯥꯒꯠ ꯋꯥꯍꯩ ꯂꯣꯏꯅꯅ ꯗꯦꯂꯤꯒꯦꯠꯁꯤꯡꯅ ꯋꯥ ꯉꯥꯡꯂꯗꯨꯅ 24ꯁꯨꯕ ꯄꯥꯔꯇꯤꯒꯤ ꯀꯪꯒ꯭ꯔꯦꯁ ꯑꯁꯤ ꯅꯨꯃꯤꯠ 5ꯅꯤ ꯆꯨꯞꯅ ꯆꯠꯊꯈ꯭ꯔꯕꯁꯨ ꯈꯪꯍꯧꯗꯅ ꯂꯣꯏꯈ꯭ꯔꯦ꯫ ꯀꯝꯃꯨꯅꯤꯁꯠꯁꯤꯡꯒꯤ ꯊꯕꯛꯇꯤ ꯑꯍꯧꯕꯅꯤ꯫ ꯉꯁꯤꯗꯒꯤ ꯍꯧꯅ ꯃꯥꯒꯤ ꯃꯥꯒꯤ ꯃꯔꯝꯗꯝ ꯁ꯭ꯇꯦꯠꯁꯤꯡꯗ ꯍꯟꯈ꯭ꯔꯒ ꯁꯣꯠꯊꯔꯕ, ꯑꯣꯠꯄꯤ ꯅꯩꯕꯤꯔꯕ ꯃꯤꯌꯥꯝꯒꯤꯗꯃꯛ ꯂꯥꯟꯊꯦꯡꯅꯕ ꯍꯧꯔꯕꯅꯤ ꯍꯥꯏꯈꯤ꯫ ꯑꯩꯈꯣꯏ ꯁꯨꯔꯤ ꯅꯣꯝꯂꯤꯕ ꯅꯝꯊꯕꯤꯔꯕ ꯃꯤꯌꯥꯝ ꯄꯨꯟꯗꯨꯅ ꯀꯝꯃꯨꯅꯦꯂꯤꯁ, ꯐꯦꯁꯤꯁ ꯑꯃꯗꯤ ꯀꯣꯔꯄꯣꯔꯦꯠ ꯅꯤꯑꯣ ꯂꯤꯕꯔꯦꯜꯁ ꯂꯩꯉꯥꯛꯀꯤ ꯃꯥꯌꯣꯛꯇ ꯆꯪꯁꯤꯟꯕꯗ ꯀꯤꯕ ꯂꯩꯇꯅ ꯊꯦꯡꯅꯔꯁꯤ ꯍꯥꯏꯈꯤ꯫ ꯑꯟꯙ꯭ꯔ ꯄ꯭ꯔꯗꯦꯁꯀꯤ ꯀꯃꯤꯇꯤꯒꯤ ꯑꯔꯣꯏꯕ ꯔꯤꯄꯣꯔꯠ ꯄꯤꯔꯗꯨꯅ ꯗꯦꯂꯤꯒꯦꯠ ꯈꯨꯗꯤꯡꯃꯛꯄꯨ ꯊꯥꯒꯠꯄ ꯐꯣꯡꯈꯤ ꯑꯃꯁꯨꯡ ꯗꯦꯂꯤꯒꯦꯠꯁꯤꯡꯅꯁꯨ ꯄꯤꯔꯥꯡ ꯁꯤꯟꯊꯅ ꯀꯥꯏꯅ ꯋꯥꯍꯩ ꯄꯤꯔꯝꯈꯤ ꯑꯃꯁꯨꯡ ꯑꯔꯣꯏꯕꯗ ꯏꯟꯇꯔꯅꯦꯁꯅꯦꯜ ꯁꯣꯡ ꯄꯨꯂꯞꯅ ꯍꯧꯒꯠꯂꯒ ꯁꯛꯃꯤꯟꯅꯈꯤ ꯍꯥꯏꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯄꯥꯟꯗꯝ ꯄꯥꯎꯆꯦꯗꯒꯤ ꯑꯇꯣꯞꯄ ꯃꯔꯨꯑꯣꯏꯕ ꯏꯄꯥꯎꯁꯤꯡ ꯃꯌꯥꯝꯅ ꯊꯝꯖꯒꯦ꯫ ST ꯗꯤꯃꯥꯟ ꯃꯤꯅꯤꯁꯇꯔ ꯈꯦꯝꯆꯥꯟꯒꯤ ꯌꯨꯝꯗ ꯊꯣꯝꯖꯤꯟꯈ꯭ꯔꯦ꯫ ꯃꯤꯇꯩ ꯃꯩꯇꯩꯕꯨ ST list ꯆꯜꯍꯟꯅꯅꯕ ꯃꯅꯤꯄꯨꯔ ꯂꯩꯉꯥꯛꯅ ꯁꯦꯟꯇꯔꯗ ꯔꯤꯀꯃꯦꯟꯗꯦꯁꯟ ꯊꯥꯒꯗꯕꯅꯤ ꯍꯥꯏꯅ ST DCMꯅ ꯃꯤꯌꯥꯝꯒ ꯂꯣꯏꯅꯅ ꯆꯪꯁꯤꯜꯂꯛꯄ ꯈꯣꯡꯖꯪ ꯃꯈꯥ ꯇꯥꯔꯛꯄ ꯑꯣꯏꯅ ꯉꯁꯤ ꯀꯃꯤꯇꯤ ꯑꯁꯤꯅ ꯃꯍꯨꯠ RD&PRꯒꯤ ꯃꯤꯅꯤꯁꯇꯔ ꯌꯨꯝꯅꯥꯝ ꯈꯦꯝꯆꯥꯟꯒꯤ ꯌꯨꯝꯗ ꯊꯣꯝꯖꯤꯜꯂꯨꯔꯦ꯫ ꯁꯤꯡꯖꯃꯩ ꯆꯤꯉꯥꯃꯊꯛ ꯌꯨꯝꯅꯥꯝ ꯂꯩꯀꯥꯏꯗ ꯂꯩꯕ ꯃꯤꯅꯤꯁꯇꯔ ꯈꯦꯝꯆꯥꯟꯒꯤ ꯌꯨꯝꯗ ꯊꯣꯝꯖꯤꯟꯕ ꯑꯗꯨꯒꯤ ꯃꯇꯥꯡꯗ ST DCM ꯌꯨꯠ ꯋꯤꯡꯒꯤ ꯀꯟꯚꯦꯅꯔ ꯅꯃꯩꯔꯥꯛꯄꯝ ꯑꯦꯗꯤꯁꯟ ꯍꯥꯏ, ꯀꯃꯤꯇꯤꯅ ꯇꯥꯜꯂꯤꯕ ꯃꯤꯇꯩ ꯃꯩꯇꯩ ST list ꯆꯜꯍꯜꯂꯨ ꯍꯥꯏꯕ ꯈꯣꯡꯖꯪ ꯑꯁꯤ ꯆꯍꯤ 10ꯔꯣꯝꯒꯤ ꯃꯃꯥꯡꯗꯒꯤ ꯃꯤꯌꯥꯝꯒ ꯂꯣꯏꯅꯅ ꯗꯦꯃꯣꯀ꯭ꯔꯦꯇꯤꯛ ꯑꯣꯏꯕ ꯈꯣꯡꯖꯪ ꯆꯠꯊꯗꯨꯅ ꯂꯥꯛꯂꯤ꯫ ꯇꯁꯦꯡꯕꯗꯤ ꯗꯤꯃꯥꯟ ꯑꯁꯤ ꯁꯦꯟꯇꯔꯅ ꯄꯤꯒꯗꯕꯅꯤ, ꯑꯗꯨꯕꯨ ꯂꯩꯉꯥꯛꯅ ꯃꯁꯤꯗ ꯆꯪꯒꯗꯕ ꯃꯊꯧ ꯇꯥꯕ ꯄꯣꯠꯂꯝꯁꯤꯡ ꯔꯤꯀꯃꯦꯟꯗꯦꯁꯟ ꯊꯥꯕꯤꯌꯨ ꯍꯥꯏꯕꯅꯤ꯫ ꯄꯔꯤꯡ ꯅꯥꯏꯅ ꯆꯠꯊꯔꯛꯄ ꯈꯣꯡꯖꯪ ꯑꯁꯤꯒꯤ ꯃꯅꯨꯡ ꯊꯥ ꯑꯁꯤꯒꯤ 13ꯗ ꯃꯤꯌꯥꯝꯒ ꯂꯣꯏꯅꯅ ꯐꯝꯈꯤꯕ ꯃꯤꯐꯝ ꯑꯃꯅ ꯗꯤꯃꯥꯟ ꯑꯁꯤ ꯇꯥꯟꯗꯨꯅ ꯆꯪꯁꯤꯜꯂꯛꯄ ꯈꯣꯡꯖꯪ ꯑꯗꯨꯗꯒꯤ ꯈꯔ ꯀꯟꯁꯤꯟꯅꯅꯕ ꯋꯥꯔꯦꯞ ꯂꯧꯈꯤ꯫ ꯃꯗꯨꯒꯤ ꯃꯇꯨꯡ ꯏꯟꯅ ꯉꯁꯤ ꯃꯤꯅꯤꯁꯇꯔ ꯈꯦꯝꯆꯥꯟꯒꯤ ꯌꯨꯝꯗ ꯊꯣꯝꯖꯤꯜꯂꯛꯄꯅꯤ꯫ ꯂꯣꯏꯅꯅ ꯀꯃꯤꯇꯤꯅ ꯇꯥꯜꯂꯤꯕ ꯗꯤꯃꯥꯟ ꯑꯁꯤꯒꯤ ꯃꯇꯥꯡꯗ ꯃꯦꯃꯣꯔꯦꯟꯗꯝ ꯄꯤꯁꯤꯟꯕꯅꯤ ꯍꯥꯏꯈꯤ꯫ ꯗꯤꯃꯥꯟ ꯑꯁꯤ ꯃꯇꯝ ꯁꯥꯡꯅꯗꯒꯤ ꯑꯣꯒꯁ ꯊꯥꯗꯒꯤ ꯃꯐꯝ ꯃꯐꯝꯗ ꯋꯥꯀꯠ ꯃꯤꯐꯝꯗꯨꯅ ꯂꯥꯛꯈꯤ꯫ ꯑꯗꯨꯕꯨ ꯄꯣꯖꯤꯇꯤꯚ ꯑꯣꯏꯕ ꯄꯥꯎꯈꯨꯝ ꯑꯃꯠꯇ ꯐꯪꯗꯕꯅ ꯃꯔꯝ ꯑꯣꯏꯗꯨꯅ ꯃꯤꯌꯥꯝꯒꯤ ꯃꯤꯐꯝ ꯑꯃ ꯄꯥꯡꯊꯣꯛꯂꯒ MLA ꯃꯤꯅꯤꯁꯇꯔꯁꯤꯡ ꯑꯁꯤꯅ ꯀꯔꯤ ꯋꯥꯈꯜ ꯈꯜꯂꯤ ꯍꯥꯏꯕꯗꯨ ꯈꯪꯗꯣꯛꯅꯕ ꯆꯪꯁꯤꯜꯂꯛꯄ ꯈꯣꯡꯖꯪꯅꯤ꯫ ꯃꯈꯥ ꯇꯥꯅꯁꯨ MLA ꯃꯤꯅꯤꯁꯇꯔꯁꯤꯡꯒꯤ ꯌꯨꯝ ꯌꯨꯝꯗꯁꯨ ꯆꯠꯇꯨꯅ ꯃꯈꯣꯏꯒꯤ ꯋꯥꯈꯜꯂꯣꯟ ꯑꯗꯨ ꯃꯤꯌꯥꯝꯗ ꯂꯥꯎꯊꯣꯛꯅꯅꯕ ꯃꯦꯃꯣꯔꯦꯟꯗꯝ ꯑꯃꯗꯤ ꯈꯣꯡꯖꯪ ꯆꯪꯁꯤꯟꯈꯤꯕꯅꯤ ꯍꯥꯏꯈꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯌꯨꯅꯤꯌꯟ MoS Subhas ꯁꯔꯀꯥꯔꯅ DLOꯁꯤꯡ ꯎꯅꯗꯨꯅ ꯇꯣꯉꯥꯟ ꯇꯣꯉꯥꯟꯕ ꯁ꯭ꯀꯤꯝꯁꯤꯡꯒꯤ ꯃꯇꯥꯡꯗ ꯔꯤꯚ꯭ꯌꯨ ꯃꯤꯇꯤꯡ ꯄꯥꯡꯊꯣꯛꯈ꯭ꯔꯦ꯫ ꯏꯗꯨꯀꯦꯁꯟꯒꯤ Union Minister of State Doctor Subhas ꯁꯔꯀꯥꯔꯅ ꯉꯁꯤ ꯆꯨꯔꯆꯥꯟꯄꯨꯔꯗ ꯆꯠꯇꯨꯅ ꯇꯨꯏꯕꯣꯡꯒꯤ ꯃꯤꯅꯤ ꯁꯦꯀ꯭ꯔꯦꯇꯔꯤꯌꯦꯠꯇ ꯂꯩꯕ DCꯒꯤ ꯀꯟꯐꯔꯦꯟꯁ ꯍꯣꯜꯗ DLOꯁꯤꯡꯒ ꯎꯅꯈꯤꯕꯒ ꯂꯣꯏꯅꯅ ꯇꯣꯉꯥꯟ ꯇꯣꯉꯥꯟꯕ ꯁ꯭ꯀꯤꯝꯁꯤꯡꯒꯤ ꯃꯇꯥꯡꯗ ꯔꯤꯚ꯭ꯌꯨ ꯃꯤꯇꯤꯡ ꯄꯥꯡꯊꯣꯛꯈ꯭ꯔꯦ ꯍꯥꯏꯅ ꯗꯤꯁꯇ꯭ꯔꯤꯛ ꯏꯟꯐꯣꯔꯃꯦꯁꯟ ꯑꯣꯐꯤꯁꯔ ꯆꯨꯔꯆꯥꯟꯄꯨꯔꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯗꯨꯅ ꯍꯥꯏ, ꯌꯨꯅꯤꯌꯟ ꯃꯤꯅꯤꯁꯇꯔꯅ ꯗꯤꯁꯇ꯭ꯔꯤꯛ ꯑꯁꯤꯗ ꯊꯨꯡꯂꯕꯒꯤ ꯃꯅꯨꯡ ꯆꯟꯅ ꯇꯣꯉꯥꯟ ꯇꯣꯉꯥꯟꯕ ꯊꯧꯔꯝ ꯀꯌꯥꯗꯁꯨ ꯁꯔꯨꯛ ꯌꯥꯈꯤ ꯍꯥꯏꯔꯤ꯫ ꯇꯣꯉꯥꯟ ꯇꯣꯉꯥꯟꯕ ꯗꯤꯄꯥꯔꯠꯃꯦꯟꯠꯁꯤꯡꯒꯤ ꯃꯈꯥꯗ ꯂꯩꯔꯤꯕ ꯃꯈꯜ ꯀꯌꯥꯒꯤ ꯗꯤꯕꯂꯞꯃꯦꯟꯇꯦꯜ ꯁ꯭ꯀꯤꯝꯁꯤꯡꯒꯤ ꯁ꯭ꯇꯣꯛ ꯂꯧꯁꯤꯟꯅꯕꯒꯤ ꯃꯇꯥꯡꯗ ꯌꯦꯡꯁꯤꯟꯕꯒꯤ ꯃꯊꯛꯇ DLOꯁꯤꯡꯒ ꯂꯣꯏꯅꯅ ꯏꯟꯇꯔꯦꯛꯁꯟ ꯇꯧꯈꯤꯕꯒ ꯂꯣꯏꯅꯅ ꯃꯥꯏ ꯄꯥꯛꯅ ꯏꯟꯇꯔꯦꯛꯁꯟ ꯇꯧꯈꯤꯕꯒ ꯂꯣꯏꯅꯅ ꯌꯨꯅꯤꯌꯟ ꯃꯤꯅꯤꯁꯇꯔꯒꯤ ꯃꯥꯏꯀꯩꯗꯒꯤ ꯁ꯭ꯀꯤꯝꯁꯤꯡ ꯍꯦꯟꯅ ꯄ꯭ꯔꯗꯛꯇꯤꯚ ꯑꯣꯏꯍꯟꯅꯕꯒꯤꯗꯃꯛ ꯃꯈꯜ ꯀꯌꯥꯒꯤ ꯁꯖꯦꯁꯟꯁꯤꯡꯁꯨ ꯄꯤꯈꯤ꯫ ꯉꯁꯤꯒꯤ ꯃꯤꯐꯝ ꯑꯗꯨꯒꯤ ꯃꯅꯨꯡ ꯆꯟꯅ ꯂꯩꯉꯥꯛꯀꯤ ꯇꯣꯉꯥꯟ ꯇꯣꯉꯥꯟꯕ ꯁ꯭ꯀꯤꯝꯁꯤꯡꯒꯤ ꯕꯦꯅꯤꯐꯤꯁꯔꯤꯁꯤꯡꯅ ꯏꯟꯗꯤꯌꯥ ꯂꯩꯉꯥꯛꯅ ꯄꯥꯏꯈꯠꯂꯛꯂꯤꯕ ꯊꯧꯁꯤꯜ ꯊꯧꯔꯥꯡꯁꯤꯡꯗ ꯑꯄꯦꯟꯕ ꯄꯣꯛꯂꯗꯨꯅ ꯍꯔꯥꯎ ꯇꯌꯥꯝꯕ ꯎꯠꯄꯒ ꯂꯣꯏꯅꯅ ꯊꯥꯒꯠꯄ ꯐꯣꯡꯗꯣꯛꯈꯤ꯫ ꯉꯁꯤꯒꯤ ꯊꯧꯔꯝ ꯑꯗꯨꯗ ꯑꯦꯗꯤꯁꯅꯦꯜ ꯗꯤꯄꯨꯇꯤ ꯀꯃꯤꯁꯅꯔ S ꯊꯥꯏꯂꯦꯟꯖꯣꯏ ꯒꯥꯡꯇꯦ, ADC development S ꯈꯥꯏꯈꯣꯐꯧ ꯉꯥꯏꯇꯦꯁꯨ ꯁꯔꯨꯛ ꯌꯥꯈꯤ꯫ ꯂꯣꯏꯅꯅ ꯗꯤꯁꯇ꯭ꯔꯤꯛ ꯄ꯭ꯔꯣꯐꯥꯏꯜꯁ ꯑꯃꯗꯤ ꯇꯣꯉꯥꯟ ꯇꯣꯉꯥꯟꯕ ꯗꯤꯕꯂꯞꯃꯦꯟꯇꯦꯜ ꯁ꯭ꯀꯤꯝꯁꯤꯡꯒꯤ ꯃꯇꯥꯡꯗ AC two DC ꯖꯧꯁꯥꯡꯂꯦꯟ ꯖꯧꯇꯦ ꯑꯃꯗꯤ medical, PHED, education, social welfares, bank ꯑꯃꯗꯤ DRPA ꯌꯥꯎꯅ ꯃꯔꯤ ꯂꯩꯅꯕ DLOꯁꯤꯡꯅ ꯄꯥꯋꯔ ꯄꯣꯏꯟꯠ ꯄ꯭ꯔꯖꯦꯟꯇꯦꯁꯟ ꯎꯠꯈꯤ꯫ ꯇꯨꯡꯗ ꯌꯨꯅꯤꯌꯟ ꯃꯤꯅꯤꯁꯇꯔꯅ ꯆꯨꯔꯆꯥꯟꯄꯨꯔ ꯃꯦꯗꯤꯀꯦꯜ ꯀꯣꯂꯦꯖꯇꯁꯨ ꯆꯠꯇꯨꯅ ꯀꯣꯂꯦꯖ ꯑꯗꯨꯒꯤ ꯑꯋꯥꯠ ꯑꯄꯥꯁꯤꯡꯁꯨ ꯌꯦꯡꯁꯤꯟꯈꯤ ꯍꯥꯏꯔꯤ꯫ ꯑꯇꯣꯞꯄ ꯄꯥꯎ ꯑꯃꯅ, ꯆꯤꯐ ꯃꯤꯅꯤꯁꯇꯔ ꯕꯤꯔꯦꯟꯅ ꯁꯤꯌꯔ ꯂꯧꯗꯨꯅ PMGBVK ꯁ꯭ꯀꯤꯝꯒꯤ ꯃꯇꯥꯡꯗ ꯃꯤꯐꯝ ꯄꯥꯡꯊꯣꯛꯈ꯭ꯔꯦ꯫ ꯄ꯭ꯔꯙꯥꯟ ꯃꯟꯇ꯭ꯔꯤ ꯖꯟ ꯕꯤꯀꯥꯁ ꯀꯥꯔꯌꯀ꯭ꯔꯝ, PMGBVK ꯁ꯭ꯀꯤꯝꯒꯤ ꯃꯈꯥꯗ ꯀꯨꯝꯖꯥ ꯏꯪ 2022ꯗꯒꯤꯅ 23ꯗꯒꯤ ꯍꯧꯗꯨꯅ ꯃꯊꯪ ꯆꯍꯤ 5 ꯐꯥꯎꯕꯒꯤ ꯑꯣꯏꯕ ꯄꯔꯁꯄꯦꯛꯇꯤꯚ ꯄ꯭ꯂꯥꯟ ꯐꯥꯏꯅꯦꯂꯥꯏꯖꯦꯁꯟ ꯇꯧꯕꯒꯤ ꯃꯇꯥꯡꯗ ꯆꯤꯐ ꯃꯤꯅꯤꯁꯇꯔ ꯑꯦꯟ ꯕꯤꯔꯦꯟꯅ ꯊꯧꯔꯝ ꯃꯄꯨ ꯑꯣꯏꯗꯨꯅ ꯃꯤꯐꯝ ꯑꯃ ꯉꯁꯤ CM ꯁꯦꯀ꯭ꯔꯦꯇꯔꯤꯌꯦꯠꯀꯤ ꯀꯟꯐꯔꯦꯟꯁ ꯍꯣꯜꯗ ꯄꯥꯡꯊꯣꯛꯈ꯭ꯔꯦ꯫ ꯉꯁꯤꯒꯤ ꯃꯤꯐꯝ ꯑꯗꯨꯗ ꯃꯤꯅꯤꯁꯇꯔꯁꯤꯡ ꯑꯃꯗꯤ MLAꯁꯤꯡ ꯌꯥꯎꯅ ꯁꯦꯀ꯭ꯔꯦꯇꯔꯤꯁꯤꯡ, ꯗꯤꯄꯥꯔꯠꯃꯦꯟꯠꯀꯤ ꯍꯦꯗꯁꯤꯡ ꯑꯃꯗꯤ ꯃꯔꯤ ꯂꯩꯅꯕ ꯑꯣꯐꯤꯁꯤꯌꯦꯜꯁꯤꯡꯅ ꯁꯔꯨꯛ ꯌꯥꯈꯤ꯫ ꯉꯁꯤꯒꯤ ꯃꯤꯐꯝ ꯑꯗꯨꯗ ꯋꯦꯜꯐꯤꯌꯔ ꯄ꯭ꯔꯣꯖꯦꯛꯁꯤꯡ ꯑꯃꯗꯤ ꯄꯣꯂꯤꯁꯤꯁꯤꯡ ꯏꯝꯄ꯭ꯂꯤꯃꯦꯟꯠ ꯇꯧꯕꯒꯤ ꯃꯇꯥꯡꯗ ꯗꯥꯇꯥ ꯁꯕꯃꯤꯠ ꯇꯧꯅꯕ ꯆꯤꯐ ꯃꯤꯅꯤꯁꯇꯔꯒꯤ ꯃꯥꯏꯀꯩꯗꯒꯤ ꯃꯔꯤ ꯂꯩꯅꯕ ꯑꯣꯐꯤꯁꯤꯌꯦꯜꯁꯤꯡ ꯏꯟꯆꯥꯔꯖ ꯑꯃꯗꯤ ꯗꯤꯄꯥꯔꯠꯃꯦꯟꯠꯁꯤꯡꯒꯤ ꯍꯦꯗꯁꯤꯡꯗ ꯈꯪꯍꯟꯈꯤꯕꯒ ꯂꯣꯏꯅꯅ ꯄ꯭ꯔꯣꯖꯦꯛꯁꯤꯡ ꯑꯁꯤ ꯏꯝꯄ꯭ꯂꯤꯃꯦꯟꯠ ꯇꯧꯕ ꯃꯇꯝꯗ ꯁ꯭ꯇꯦꯠ ꯂꯩꯉꯥꯛ ꯑꯁꯤꯅ ꯇ꯭ꯔꯥꯟꯁꯄꯔꯦꯟꯁꯤ ꯂꯩꯅ ꯑꯃꯗꯤ ꯑꯦꯀꯥꯎꯟꯇꯦꯕꯤꯂꯤꯇꯤ ꯑꯣꯏꯅ ꯊꯕꯛ ꯇꯧꯒꯅꯤ ꯍꯥꯏꯅ ꯆꯤꯐ ꯃꯤꯅꯤꯁꯇꯔꯅ ꯊꯥꯖꯕ ꯄꯤꯈꯤ ꯍꯥꯏꯔꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯀꯔꯤꯝ ꯕꯦꯟꯖꯥꯃꯥꯅ ꯑꯍꯥꯟꯕ ꯑꯣꯏꯅ ꯕꯦꯂꯣꯟ ꯗꯤꯑꯣꯔ ꯑꯦꯋꯥꯔꯗ ꯐꯪꯕ ꯉꯝꯈ꯭ꯔꯦ꯫ ꯐ꯭ꯔꯦꯟꯁꯀꯤ ꯁ꯭ꯇꯥꯔ ꯄ꯭ꯂꯦꯌꯔ ꯀꯔꯤꯝ ꯕꯦꯟꯖꯥꯃꯥꯅ ꯑꯍꯥꯟꯕ ꯑꯣꯏꯅ ꯂꯦꯝꯖꯅꯤꯡꯉꯥꯏ ꯑꯣꯏꯔꯕ ꯕꯦꯂꯣꯟ ꯗꯤꯑꯣꯔ ꯑꯦꯋꯥꯔꯗ ꯂꯧꯕ ꯉꯝꯈ꯭ꯔꯦ꯫ ꯃꯁꯥꯒꯤ ꯆꯍꯤ 34 ꯁꯨꯔꯕ ꯔꯤꯌꯦꯜ ꯃꯦꯗ꯭ꯔꯤꯗꯀꯤ ꯁ꯭ꯇ꯭ꯔꯥꯏꯀꯔ ꯑꯁꯤꯅ ꯑꯦꯋꯥꯔꯗ ꯑꯁꯤ ꯂꯧꯕ ꯃꯉꯥꯁꯨꯕ ꯐ꯭ꯔꯦꯟꯁ ꯃꯆꯥ ꯑꯣꯏꯕ ꯉꯝꯈꯤꯕꯇ ꯅꯠꯇꯅ, ꯆꯍꯤ ꯈ꯭ꯋꯥꯏꯗꯒꯤ ꯌꯥꯝꯂꯕ ꯐꯨꯠꯕꯣꯜ ꯁꯥꯟꯅꯔꯣꯏ ꯑꯃꯅ ꯕꯦꯂꯣꯟ ꯗꯤꯑꯣꯔ ꯂꯧꯕꯒꯤ ꯔꯦꯀꯣꯔꯗꯁꯨ ꯊꯝꯈ꯭ꯔꯦ꯫ ꯃꯁꯤ ꯀꯨꯝꯖꯥ ꯏꯪ 1956ꯇ ꯏꯪꯂꯤꯁ ꯁ꯭ꯇꯦꯅꯂꯤ ꯃꯦꯊ꯭ꯌꯨꯅ ꯑꯦꯋꯥꯔꯗ ꯑꯁꯤ ꯂꯧꯗꯨꯅ ꯊꯝꯈꯤꯕ ꯔꯦꯀꯣꯔꯗ ꯑꯗꯨꯒꯤ ꯃꯇꯨꯡ ꯇꯥꯔꯛꯄ, ꯍꯥꯏꯕꯗꯤ ꯆꯍꯤ 66ꯀꯤ ꯃꯇꯨꯡꯗ ꯀꯔꯤꯝ ꯕꯦꯟꯖꯥꯃꯥꯅ ꯔꯦꯀꯣꯔꯗ ꯑꯁꯤ ꯊꯝꯕ ꯑꯍꯥꯟꯕ ꯁꯥꯟꯅꯔꯣꯏ ꯑꯣꯏꯔꯦ꯫ ꯀꯨꯝꯖꯥ ꯏꯪ 2018ꯗ ꯔꯤꯌꯦꯜ ꯃꯦꯗ꯭ꯔꯤꯗꯀꯤ ꯂꯨꯀꯥ ꯃꯣꯗ꯭ꯔꯤꯛꯅ ꯑꯃꯨꯛꯈꯛ ꯑꯦꯋꯥꯔꯗ ꯑꯁꯤꯕꯨ ꯂꯧꯈꯤꯕ ꯑꯗꯨ ꯅꯠꯇꯅ, ꯕꯦꯂꯣꯟ ꯗꯤꯑꯣꯔꯒꯤ ꯑꯦꯋꯥꯔꯗ 13ꯒꯤ ꯃꯅꯨꯡꯗ 12ꯗꯤ ꯂꯤꯑꯣꯅꯦꯜ ꯃꯦꯁꯤ ꯑꯃꯗꯤ ꯈ꯭ꯔꯤꯁꯇꯤꯌꯥꯅꯣ ꯔꯣꯅꯥꯜꯗꯣꯅ ꯃꯐꯝ ꯀꯟꯁꯤꯟꯗꯨꯅ ꯁꯥꯡꯂꯕ ꯆꯍꯤ ꯀꯌꯥ ꯑꯁꯤ ꯀꯅꯥꯒꯨꯝꯕ ꯁꯥꯟꯅꯔꯣꯏ ꯑꯃꯠꯇꯅ ꯍꯥꯏꯖꯤꯜꯂꯨꯕ ꯉꯝꯗꯅ ꯂꯥꯛꯈꯤꯕꯅꯤ꯫ ꯑꯗꯨꯃꯛꯄꯨ, ꯇꯔꯦꯠꯂꯛ ꯕꯦꯂꯣꯟ ꯗꯤꯑꯣꯔ ꯂꯧꯈ꯭ꯔꯕ ꯃꯦꯁꯤꯅ ꯆꯍꯤ ꯑꯁꯤꯒꯤ ꯑꯣꯏꯅꯗꯤ ꯑꯦꯋꯥꯔꯗ ꯑꯁꯤꯒꯤꯗꯃꯛ ꯅꯣꯃꯤꯅꯦꯠ ꯐꯥꯎꯕ ꯇꯧꯕ ꯉꯝꯈꯤꯗꯕꯒ ꯂꯣꯏꯅꯅ, ꯔꯣꯅꯥꯜꯗꯣꯅ 20ꯁꯨꯕ ꯃꯐꯝꯗ ꯂꯩꯈꯤꯕꯒ ꯂꯣꯏꯅꯅ ꯕꯥꯌꯔꯟ ꯃ꯭ꯌꯨꯅꯤꯛꯀꯤ ꯁꯦꯗꯤꯑꯣ ꯃꯥꯅꯦ ꯑꯃꯗꯤ ꯃꯦꯟꯆꯦꯁꯇꯔ ꯁꯤꯇꯤꯒꯤ ꯀꯦꯚꯤꯟ ꯗꯤ ꯕ꯭ꯔꯨꯏꯅ ꯃꯊꯪꯁꯤꯠꯅ ꯑꯅꯤꯁꯨꯕ ꯑꯃꯗꯤ ꯑꯍꯨꯝꯁꯨꯕ ꯃꯐꯝ ꯀꯟꯕ ꯉꯝꯈꯤ꯫ ꯑꯃꯔꯣꯝꯗ, ꯕꯦꯂꯟ ꯗꯤꯑꯣꯔ ꯐꯦꯃꯤꯅꯤꯟꯒꯤ ꯑꯣꯏꯅ ꯕꯥꯔꯁꯦꯂꯣꯅꯥꯒꯤ ꯑꯦꯂꯦꯛꯁꯤꯌꯥ ꯄꯨꯇꯦꯂꯥꯁꯅ ꯑꯅꯤꯔꯛꯁꯨꯕ ꯑꯣꯏꯅ ꯂꯧꯕ ꯉꯝꯈ꯭ꯔꯦ ꯍꯥꯏꯔꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫